ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯆꯦꯡ ꯃꯩꯇꯩꯒꯤ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯏꯅꯦꯝꯕꯣꯛꯅ ꯑꯣꯟꯕ ꯚꯨꯠ꯫ ꯊꯥꯏꯅ ꯃꯇꯝ ꯑꯃꯒꯤ ꯋꯥꯔꯤꯅꯤ꯫ ꯈꯨꯜ ꯂꯩꯀꯥꯏ ꯑꯃꯗ ꯃꯋꯥ ꯃꯄꯨꯔꯣꯏꯕ ꯂꯩꯈꯤꯗ꯭ꯔꯕꯤ ꯇꯃꯨ ꯀꯧꯕꯤ ꯂꯨꯈ꯭ꯔꯥꯕꯤ ꯑꯃ ꯂꯩꯔꯝꯃꯤ꯫ ꯇꯃꯨ ꯍꯥꯏꯔꯤꯕꯤ ꯅꯨꯄꯤ ꯑꯁꯤ ꯃꯕꯨꯛ ꯃꯄꯥꯎ ꯌꯥꯝꯅ ꯐꯕꯤ, ꯂꯧ ꯏꯪꯈꯣꯜꯁꯨ ꯌꯥꯝ ꯆꯥꯎꯅ ꯂꯩꯕꯤ ꯅꯨꯄꯤ ꯑꯃꯁꯨꯅꯤ꯫ ꯑꯗꯨꯒ ꯇꯃꯨꯒꯤ ꯃꯆꯥꯅꯨꯄꯥ ꯉꯥꯛꯇ ꯑꯍꯨꯝ ꯑꯃꯁꯨ ꯂꯩ꯫ ꯃꯆꯥꯅꯨꯄꯥ ꯑꯍꯟꯒ ꯌꯥꯏꯃꯒꯗꯤ ꯅꯨꯄꯤ ꯊꯤꯔꯦ꯫ ꯍꯧꯖꯤꯛ ꯑꯇꯣꯝꯕ ꯈꯛꯇ ꯉꯥꯏꯔꯦ꯫ ꯑꯗꯨꯕꯨ ꯃꯧ ꯑꯍꯟꯒ ꯌꯥꯏꯃꯒꯗꯨ ꯌꯥꯝꯅ ꯐꯔꯝꯗꯦ꯫ ꯑꯗꯨꯅ ꯇꯃꯨꯕꯨ ꯊꯤꯅ ꯊꯤꯅ ꯇꯧꯕꯤꯔꯝꯃꯤ꯫ ꯅꯣꯡꯃꯗꯤ ꯃꯆꯥꯅꯨꯄꯥ ꯑꯇꯣꯝꯕꯅ ꯃꯃꯥ ꯇꯃꯨꯗ ꯑꯁꯨꯝꯅ ꯍꯥꯏꯔꯛꯏ, "ꯏꯃꯥ, ꯉꯁꯤꯁꯨ ꯏꯇꯩꯃ ꯑꯍꯟꯒ ꯏꯇꯩꯃ ꯌꯥꯏꯃꯒꯅ ꯏꯃꯥꯗ ꯈꯠꯅꯕ ꯍꯧꯕ꯭ꯔꯥ?" "ꯍꯧꯗꯦꯅꯦ ꯑꯇꯣꯝꯕ꯫ ꯑꯗꯣ ꯀꯔꯤꯒꯤꯅꯣ ꯅꯪꯅ ꯉꯁꯤ ꯏꯃꯥꯗ ꯑꯗꯨꯝ ꯍꯥꯏꯅ ꯍꯪꯂꯤꯕꯗꯨꯕꯣ?" "ꯏꯃꯥ, ꯅꯆꯥ ꯑꯇꯣꯝꯕꯁꯦ ꯈꯥꯡꯕ ꯁꯨꯝ ꯉꯝꯂꯛꯇ꯭ꯔꯕ꯫ ꯏꯇꯩꯃ ꯑꯅꯤꯅ ꯏꯃꯥꯗ ꯊꯤꯅ ꯊꯤꯅ ꯇꯧꯔꯒ ꯇꯥꯆꯧꯒ ꯇꯌꯥꯏꯒꯅ ꯀꯔꯤꯁꯨ ꯈꯪꯁꯤꯟꯅꯗꯕ ꯁꯥꯔꯒ ꯁꯨꯝ ꯂꯩꯕꯁꯦ꯫ ꯑꯗꯣ ꯏꯃꯥ, ꯍꯧꯖꯤꯛꯇꯤ ꯋꯥꯔꯨꯔꯅꯨ꯫ ꯅꯆꯥ ꯑꯇꯣꯝꯕꯅ ꯉꯁꯤꯗꯤ ꯅꯃꯧ ꯅꯨꯄꯤ ꯌꯥꯝꯅ ꯐꯕꯤ ꯑꯃ ꯄꯨꯗꯨꯅ ꯂꯥꯛꯂꯗꯕꯅꯤ꯫" "ꯍꯥ? ꯑꯁꯦꯡꯕꯔꯅꯦ ꯑꯇꯣꯝꯕ, ꯅꯪꯅ ꯍꯥꯏꯔꯤꯕꯗꯨꯕꯣ?" "ꯑꯁꯦꯡꯕꯅꯤꯅꯦ ꯏꯃꯥ꯫ ꯃꯕꯨꯛꯀꯗꯣ ꯐꯈ꯭ꯔꯕꯖꯥꯠꯅꯤ꯫ ꯃꯁꯛ ꯃꯇꯧꯁꯨ ꯐꯖꯈ꯭ꯔꯕ꯫ ꯏꯃꯥ, ꯅꯪꯅꯦ ꯅꯃꯧ ꯅꯨꯄꯤ ꯑꯇꯣꯝꯕꯤꯗ ꯎꯔꯗꯤ ꯏꯇꯩꯃ ꯑꯅꯤꯁꯤꯗꯤ ꯁꯒꯣꯜ ꯂꯥꯕ ꯃꯥꯜꯂꯗꯕꯅꯤꯀꯣ꯫" "ꯅꯇꯩꯃꯗ ꯑꯗꯨꯝꯅ ꯍꯥꯏꯍꯩꯗꯦꯅꯦ ꯑꯇꯣꯝꯕ꯫ ꯑꯗꯣ ꯀꯥꯏꯗꯩꯅꯣ? ꯀꯩ ꯌꯨꯝꯅꯣ? ꯃꯃꯤꯡ ꯀꯔꯤ ꯀꯧꯒꯦ?" "ꯏꯃꯥ, ꯑꯀꯣꯟꯕ ꯈꯨꯜꯗꯩꯅꯦ꯫ ꯁꯥꯒꯩꯀꯗꯤ ꯆꯥꯎꯈ꯭ꯔꯖꯥꯠꯅꯤ꯫ ꯃꯃꯤꯡꯅ ꯂꯦꯝꯕꯤ꯫ ꯐꯖꯗ꯭ꯔꯥ ꯃꯃꯤꯡꯁꯤꯁꯨ ꯏꯃꯥ? ꯏꯇꯩꯃ ꯑꯅꯤꯒꯤ ꯃꯤꯡꯁꯤꯗꯤ ꯍꯦꯛ ꯇꯥꯕꯒ ꯃꯕꯨꯛ ꯑꯗꯨꯝ ꯐꯠꯇꯕꯤ ꯃꯥꯟꯗ꯭ꯔꯣ? ꯐꯠꯁꯨ ꯐꯠꯇ꯭ꯔꯤꯕ꯫ ꯑꯗꯣ ꯏꯃꯥ, ꯅꯃꯧ ꯅꯨꯄꯤ ꯑꯇꯣꯝꯕꯤꯁꯤꯃꯗꯤ ꯃꯁꯛꯁꯨ ꯐꯖꯩ, ꯃꯕꯨꯛꯁꯨ ꯌꯥꯝꯅ ꯐꯩ꯫ ꯏꯃꯥꯅ ꯍꯌꯦꯡ ꯋꯥ ꯑꯃ ꯍꯥꯏꯕꯗꯅꯦ, 'ꯍꯣꯏ ꯏꯃꯥ, ꯎꯝ ꯏꯃꯥ,' ꯁꯤꯗꯒꯤ ꯁꯨꯛꯍꯦꯟ ꯍꯦꯜꯂꯣꯏ꯫" "ꯑꯗꯨꯕꯨ ꯑꯣꯏꯔꯗꯤ ꯏꯃꯥꯗꯤ ꯍꯔꯥꯎꯔꯅꯤꯗ꯫" "ꯍꯔꯥꯎꯕꯗꯤ ꯉꯁꯥꯏꯅ ꯍꯧꯕ ꯌꯥꯔꯕꯅꯤ꯫ ꯑꯗꯨꯗꯤ ꯏꯃꯥ, ꯑꯩ ꯅꯃꯧ ꯅꯨꯄꯤ ꯎꯅꯔꯨꯒꯦ꯫ ꯏꯃꯥ ꯍꯔꯥꯎꯅ ꯂꯩꯔꯝꯃꯨꯀꯣ꯫" ꯏꯍꯦ, ꯆꯦꯟꯈ꯭ꯔꯦꯅꯦ ꯇꯧꯔꯤꯁꯦ꯫ ꯑꯗꯣ ꯃꯥꯅ ꯍꯥꯏꯔꯤꯕꯗꯨꯕꯨ ꯑꯁꯦꯡꯕꯒꯤ ꯑꯣꯏꯔꯤꯖꯥꯠꯂꯅꯦ? ꯑꯣꯏꯔꯝꯂꯕꯗꯤ ꯐꯔꯅꯤꯗꯀꯣ꯫ ꯍꯥꯏꯕꯒ ꯇꯧꯕꯒ ꯃꯆꯥꯅꯨꯄꯥ ꯑꯇꯣꯝꯕꯗꯣ ꯅꯨꯄꯤ ꯑꯃ ꯆꯦꯜꯂꯛꯂꯝꯃꯤ꯫ ꯑꯗꯨꯅ ꯃꯃꯥ ꯇꯃꯨꯅ ꯑꯇꯣꯝꯕꯕꯨꯁꯨ ꯃꯌꯥꯝꯕ ꯑꯅꯤꯗꯧꯅ ꯌꯥꯝ ꯆꯥꯎꯅ ꯂꯨꯍꯣꯡꯕꯤꯔꯝꯃꯤ꯫ ꯆꯌꯣꯜ ꯈꯔꯒꯤ ꯃꯇꯨꯡꯗꯗꯤ ꯃꯆꯥꯅꯨꯄꯥ ꯑꯇꯣꯝꯕꯅ ꯃꯃꯥꯗ ꯍꯥꯏꯔꯝꯕ ꯋꯥꯗꯨꯒꯗꯤ ꯂꯣꯏꯅ ꯑꯣꯟꯅ ꯇꯩꯅꯔꯝꯃꯤ꯫ ꯃꯧ ꯑꯇꯣꯝꯕꯤꯅ, "ꯏꯃꯥꯁꯨ ꯆꯥꯛꯁꯦ ꯈꯔ ꯊꯣꯡꯕ ꯐꯕꯅꯤ꯫ ꯑꯩ ꯁꯨꯝ ꯉꯥꯏꯗꯅ ꯂꯩ꯫ ꯊꯤꯕꯣꯡ ꯆꯥꯕꯗꯗꯤ ꯃꯧ ꯑꯩ ꯅꯣꯡꯃꯇ ꯉꯥꯏꯔꯝꯗꯦꯅꯦ꯫" ꯃꯧ ꯑꯍꯟꯅ, "ꯑꯩꯉꯣꯟꯗ ꯇꯥꯈꯤꯕ ꯗꯁꯥꯗꯣ ꯅꯪꯉꯣꯟꯗꯁꯨ ꯑꯃꯨꯛ ꯇꯥꯔꯕꯣ?" ꯃꯧ ꯌꯥꯏꯃꯅ ꯑꯃꯨꯛ, "ꯃꯗꯨꯗꯅꯦ ꯑꯩꯈꯣꯏꯅ ꯇꯣꯉꯥꯟꯅ ꯆꯥꯔꯤꯁꯦ꯫ ꯍꯧꯖꯤꯛꯇꯤ ꯅꯨꯡꯉꯥꯏꯔꯦ ꯇꯣꯉꯥꯟꯅ ꯆꯥꯕꯗꯩ꯫" ꯃꯧ ꯑꯍꯟꯅ, "ꯀꯥꯟꯅꯗꯦ ꯃꯧ ꯑꯇꯣꯝꯕꯤ, ꯅꯪꯁꯨ ꯇꯣꯉꯥꯟꯅ ꯆꯥꯊꯣꯛꯂꯣ꯫ ꯑꯗꯨ ꯑꯣꯏꯔꯕꯗꯤ ꯏꯃꯥꯁꯨ ꯈꯪꯖꯔꯦꯗꯅ ꯃꯧꯅ ꯀꯌꯥꯝ ꯋꯥꯏ ꯍꯥꯏꯕꯗꯣ꯫" "ꯏꯆꯦ ꯑꯅꯤꯅ ꯍꯥꯏꯔꯤꯕꯗꯣ ꯑꯩꯁꯨ ꯀꯨꯏꯔꯔꯣꯏ ꯆꯥꯔꯗꯕꯅꯤ ꯇꯣꯉꯥꯟꯅ꯫ ꯑꯩꯗꯤ ꯌꯥꯝꯅ ꯐꯔꯝꯒꯗꯧꯕꯒ ꯃꯥꯜꯂꯨꯔꯦ꯫ ꯑꯗꯨꯒꯗꯤ ꯏꯅꯦꯝꯕꯣꯛꯅ ꯁꯨꯃꯥꯏꯅ ꯐꯠꯂꯝꯃꯣꯏ ꯈꯪꯖꯔꯝꯂꯕꯗꯤꯅꯦ, ꯌꯨꯝꯁꯤꯗꯅꯦ ꯃꯧ ꯑꯣꯏꯅ ꯂꯥꯛꯆꯔꯝꯂꯣꯏꯗꯕꯅꯤ꯫ ꯑꯩꯒꯤ ꯂꯥꯏꯕꯛꯁꯤꯕꯨ ꯀꯔꯤ ꯂꯥꯏꯕꯛꯅꯣꯅꯦ? ꯏꯆꯥ ꯅꯨꯄꯥ ꯉꯥꯛꯇ ꯑꯍꯨꯝ ꯐꯪꯖꯔꯨꯕꯒꯤ ꯃꯍꯩꯔꯅꯦ ꯉꯁꯤ ꯑꯩꯅ ꯅꯤꯡꯉꯝꯗꯅ ꯀꯞꯂꯤꯕꯁꯤꯕꯣ? ꯃꯣꯏ ꯃꯄꯥ, ꯑꯩꯕꯨ ꯂꯧꯕ ꯂꯥꯛꯑꯣ ꯀꯩꯗꯧꯕꯒꯦ? ꯅꯪꯗꯤ ꯑꯩꯅ ꯋꯥꯔꯤꯕꯁꯦ ꯀꯔꯤꯁꯨ ꯈꯪꯗꯅ ꯂꯥꯏꯔꯝꯂꯦꯟꯗ ꯅꯨꯡꯉꯥꯏꯅ ꯂꯩꯔꯝꯒꯅꯤꯀꯣ꯫" ꯏꯁ, ꯏꯃꯥ, ꯅꯪꯗꯤ ꯁꯤꯗ ꯀꯞꯁꯤꯟꯅꯔꯒ ꯑꯃꯨꯛ ꯂꯩꯔꯤꯕ ꯑꯣꯏꯔꯦ꯫ ꯑꯗꯨꯁꯨ ꯆꯥꯛ ꯊꯣꯡꯕ ꯇꯟꯗꯅ꯫ ꯅꯠꯇꯦ, ꯏꯃꯥꯕꯨ ꯑꯩꯅ ꯊꯣꯡꯂꯒ ꯀꯌꯥꯝ ꯀꯨꯏꯅ ꯂꯦꯝꯖꯥ ꯆꯥꯔꯒ ꯂꯩꯈꯤꯒꯦ ꯍꯥꯏꯕꯅꯣꯕ? ꯑꯩꯒꯤ ꯈꯤꯇꯁꯨ ꯃꯇꯦꯡ ꯄꯥꯡꯕ ꯌꯥꯏ ꯍꯥꯏꯕꯅꯤꯗ꯫ ꯍꯧꯒꯠꯂꯣ ꯆꯠꯂꯣ, ꯆꯥꯛ ꯊꯣꯡꯂꯨꯔꯣ꯫ ꯏꯃꯥ, ꯑꯩ ꯁꯥꯎꯍꯜꯂꯛꯀꯅꯨꯀꯣ꯫ ꯑꯩꯅ ꯁꯥꯎꯔꯗꯤꯅꯦ, ꯌꯥꯝꯅ ꯐꯔꯛ ꯇꯥꯕꯅꯤꯍꯦ꯫ ꯍꯥꯏꯕꯤꯗꯦ ꯍꯥꯏꯅꯤ, ꯑꯩꯗꯤ ꯃꯆꯤꯛ ꯑꯃꯅꯤꯀꯣ꯫ ꯃꯧ ꯑꯇꯣꯝꯕꯤ, ꯏꯃꯥꯕꯨ ꯏꯃꯧꯒꯤ ꯀꯔꯤꯃꯠꯇ ꯃꯇꯦꯡ ꯄꯥꯡꯗ꯭ꯔꯕꯔꯅꯦ? ꯏꯃꯥꯅ ꯉꯟꯅ ꯍꯧꯒꯠꯇꯨꯅ ꯏꯃꯨꯡ ꯋꯥꯏꯔꯝ ꯂꯣꯏꯁꯤꯟꯗꯨꯅ ꯋꯥꯏ ꯇꯩꯔꯤ, ꯀꯣꯜ ꯑꯃꯥꯡꯕ ꯐꯦꯡꯕꯤꯔꯤ, ꯏꯁꯤꯡꯁꯨ ꯏꯃꯥꯅꯅꯤ ꯅꯨꯡꯇꯤꯒꯤ ꯍꯣꯜꯂꯤꯁꯦ꯫ ꯑꯗꯨꯒ ꯏꯃꯧꯅ ꯍꯧꯒꯠꯂꯒ ꯏꯔꯨꯖꯅꯕ ꯍꯥꯏꯗꯅ ꯏꯁꯤꯡ ꯑꯁꯥꯕꯁꯨ ꯂꯨꯝꯕꯤꯔꯤ꯫ ꯆꯥꯛꯁꯨ꯫ ꯌꯥꯔꯦ, ꯇꯥꯅꯤꯡꯗ꯭ꯔꯦ꯫ ꯑꯗꯨꯒ ꯅꯨꯃꯤꯗꯥꯡꯒꯤ ꯆꯥꯛꯇꯤ ꯀꯩꯗꯧꯔꯕ ꯍꯥ? ꯆꯥꯛꯇꯤ ꯊꯣꯡꯗ꯭ꯔꯕ ꯅꯠꯇ꯭ꯔꯕ? ꯑꯌꯨꯛꯇꯪ ꯊꯣꯡꯂꯒ꯫ ꯑꯩꯅ ꯉꯝꯂꯕꯗꯤ ꯑꯗꯨꯝ ꯊꯣꯡꯂꯤꯕ ꯅꯠꯇ꯭ꯔꯅꯦ ꯃꯧ ꯅꯪꯕꯣ? ꯏꯃꯥꯅ ꯍꯥꯏꯅꯤꯡꯂꯤꯁꯦ ꯍꯧꯖꯤꯛꯇꯤ ꯉꯝꯗ꯭ꯔꯦ, ꯆꯥꯛꯁꯤ ꯏꯃꯥꯅ ꯊꯣꯡꯂꯔꯣꯏ ꯁꯤꯅꯤꯅꯦ꯫ ꯐꯔꯦ ꯐꯔꯦ, ꯑꯗꯨꯗꯤ ꯑꯩꯁꯨ ꯑꯩꯒꯤ ꯅꯨꯄꯥꯒ ꯇꯣꯉꯥꯟꯅ ꯆꯥꯖꯕ ꯇꯥꯔꯦ꯫ ꯃꯧ, ꯃꯧ, ꯉꯥꯏꯈꯣꯅꯦ꯫ ꯏꯃꯥꯅꯦ ꯆꯥꯛꯇꯣ ꯊꯣꯡꯂꯛꯂꯒꯦ ꯍꯥꯏꯕꯅꯦ ꯅꯪꯕꯣ꯫ ꯑꯗꯨꯕꯨꯅꯦ ꯅꯣꯏ ꯑꯅꯤꯗꯤ ꯏꯃꯥꯕꯨ ꯍꯨꯟꯖꯦꯛꯂꯝꯂꯒ ꯇꯣꯉꯥꯟꯅꯗꯤ ꯆꯥꯈꯤꯅꯨꯀꯣ ꯅꯣꯏ꯫ ꯏꯃꯥꯅꯦ ꯆꯥꯛ ꯊꯣꯡꯂꯒꯦꯀꯣ꯫ ꯍꯦꯟꯖꯥꯡ ꯍꯥꯎꯍꯜꯂꯨꯀꯣ꯫ ꯑꯩꯁꯦ ꯀꯤꯗꯤ ꯀꯤꯕꯖꯥꯠꯅꯤꯅꯦ ꯏꯃꯥꯁꯦ꯫ ꯀꯤꯗꯗꯤ ꯑꯩꯒꯤ ꯅꯨꯄꯥꯒꯤ ꯏꯃꯥ ꯑꯣꯏꯔꯁꯨꯅꯦ ꯐꯨꯗꯧꯔꯤꯕꯅꯤ꯫ ꯏꯆꯦ ꯑꯅꯤꯗ ꯄꯥꯎ ꯇꯝꯂꯨꯒꯦꯗ꯫ ꯇꯥꯃꯨ ꯀꯞ ꯀꯞꯇꯨꯅ ꯆꯥꯛꯁꯪꯗ ꯆꯥꯛ ꯊꯣꯡꯂꯝꯃꯤ꯫ ꯃꯧ ꯑꯇꯣꯝꯕꯤꯗꯤ ꯃꯧ ꯑꯍꯟꯒ ꯌꯥꯏꯃꯒ ꯄꯨꯟꯗꯨꯅ ꯃꯤꯋꯥ ꯉꯥꯡꯅꯗꯨꯅ ꯌꯥ ꯌꯥ ꯅꯣꯛꯇꯨꯅ ꯂꯩꯔꯤ꯫ ꯑꯗꯨꯒ ꯃꯅꯦꯝꯄꯣꯛꯁꯨ ꯊꯤꯅ ꯊꯤꯅ ꯆꯩ ꯉꯥꯡꯗꯨꯅ ꯌꯥꯝꯅ ꯅꯨꯡꯉꯥꯏꯕ ꯋꯥꯔꯤ ꯑꯃ ꯑꯣꯏꯔꯤ꯫ ꯃꯥ ꯃꯥꯒꯤ ꯅꯨꯄꯤꯁꯤꯡꯗꯨꯒꯤ ꯃꯇꯧꯗꯨ ꯅꯨꯄꯥꯁꯤꯡꯗꯨꯅ ꯁꯥꯎꯗꯤ ꯁꯥꯎꯅꯤꯡ, ꯁꯥꯎꯅꯤꯡꯂꯕꯁꯨ ꯃꯇꯨ ꯀꯤꯕꯅ ꯇꯨꯃꯤꯟ ꯇꯨꯃꯤꯟ, ꯇꯥꯔꯕꯁꯨ ꯇꯥꯗꯕ ꯁꯥꯗꯨꯅ ꯂꯩꯅꯔꯤ꯫ ꯁꯨꯃꯥꯏꯅ ꯁꯨꯝ ꯇꯥꯃꯨꯕꯨ ꯃꯧ ꯑꯍꯨꯝꯗꯨ ꯃꯥꯟꯅꯔꯒ ꯊꯤꯅ ꯊꯤꯅ ꯇꯧꯕꯇ ꯅꯠꯇꯅ ꯅꯣꯡꯃꯗꯤ ꯃꯧ ꯑꯍꯨꯝꯗꯨ ꯋꯥ ꯑꯃ ꯈꯟꯅꯔꯝꯃꯤ꯫ ꯃꯧ ꯑꯍꯟꯅ, "ꯑꯉꯥꯡꯈꯩꯁꯨ ꯑꯩꯈꯣꯏꯒꯤ ꯅꯨꯄꯥꯈꯩꯁꯨ ꯂꯩꯇ꯭ꯔꯤꯉꯩꯁꯤꯗꯅꯦ, ꯑꯩꯈꯣꯏ ꯑꯍꯨꯝ ꯉꯁꯤꯗꯤ ꯋꯥ ꯑꯃ ꯈꯟꯅꯍꯧꯔꯁꯤ꯫ ꯑꯗꯨꯒꯤꯅꯦ ꯑꯩꯅ ꯅꯣꯏ ꯑꯅꯤ ꯀꯧꯔꯤꯁꯦ꯫" ꯃꯧ ꯌꯥꯏꯃꯅ, "ꯀꯔꯤ ꯋꯥꯅꯣ ꯏꯆꯦ? ꯑꯩꯅ ꯈꯜꯂꯤꯁꯦ ꯑꯣꯏꯔꯝꯗꯧꯕ ꯃꯥꯟꯈ꯭ꯔꯦꯗ꯫" "ꯑꯣꯏꯔꯝꯕꯁꯨ ꯌꯥꯏ, ꯏꯕꯥꯅꯤ ꯐꯠꯇꯕ ꯃꯥꯟꯅꯕꯅꯤꯅ꯫" "ꯀꯔꯤꯅꯣ ꯏꯆꯦꯅ ꯍꯥꯏꯔꯤꯗꯨꯅ?" ꯃꯧ ꯑꯇꯣꯝꯕꯤꯅ, "ꯏꯆꯦ ꯑꯍꯟꯒꯤ ꯋꯥꯇꯥꯁꯤꯗꯤ ꯀꯩꯅꯣꯝꯅꯤꯀꯣ꯫" "ꯑꯩꯅ ꯍꯥꯏꯕꯗꯤ ꯑꯩꯈꯣꯏ ꯑꯍꯨꯝꯗꯤ ꯋꯥꯈꯜ ꯃꯥꯟꯅꯩ, ꯁꯤꯡꯕꯁꯨ ꯃꯥꯟꯅꯕꯅꯤꯅ ꯍꯥꯏꯒꯦ ꯇꯧꯕꯅꯤꯍꯦ꯫ ꯋꯥ ꯈꯤꯇꯪ ꯁꯣꯏꯕ ꯌꯥꯄꯣꯟꯇꯦ ꯅꯣꯏ ꯑꯅꯤꯁꯤꯗꯤ꯫" ꯃꯧ ꯑꯇꯣꯝꯕꯤꯅ, "ꯑꯗꯣ ꯀꯔꯤ ꯋꯥꯔꯤꯅꯣ ꯑꯩꯈꯣꯏ ꯑꯍꯨꯝꯅ ꯁꯥꯟꯅꯗꯣꯏꯁꯤꯕꯣ? ꯁꯥꯗꯣꯏ ꯑꯣꯏꯔꯗꯤ ꯁꯠ ꯁꯠ ꯁꯥꯔꯁꯤꯅꯦ꯫ ꯏꯃꯥꯁꯨ ꯇꯨꯝꯍꯧꯔꯤꯕꯅꯦꯕ꯫ ꯑꯗꯨꯁꯨꯅꯦ ꯀꯞ ꯀꯞꯇꯅꯒ ꯇꯨꯝꯍꯧꯕꯅꯤ꯫ ꯀꯔꯤꯗ ꯀꯞꯅꯤꯡꯂꯤꯅꯣ ꯈꯪꯗꯦ꯫" ꯃꯧ ꯑꯍꯟꯅ, ꯀꯞꯅꯤꯡꯈꯩ ꯀꯞꯆꯁꯅꯨꯗ꯫ ꯑꯗꯨꯕꯨꯔꯣ, ꯏꯃꯥꯒꯤ ꯃꯤꯡꯗ ꯂꯩꯔꯤꯕ ꯌꯥꯝꯂꯕ ꯂꯧ ꯏꯪꯈꯣꯜ, ꯂꯟ ꯊꯨꯝ ꯃꯌꯥꯝꯁꯤꯡꯁꯦ ꯑꯩꯈꯣꯏ ꯑꯍꯨꯝꯒꯤ ꯑꯣꯏꯍꯧꯅꯕ ꯇꯧꯁꯦꯅ ꯍꯥꯏꯒꯦ ꯇꯧꯕꯅꯦꯃꯤ꯫" ꯃꯧ ꯌꯥꯏꯃꯅ, "ꯇꯨ, ꯑꯩꯅ ꯍꯥꯏꯒꯦꯅ ꯈꯟꯕ ꯋꯥꯈꯜꯗꯣ ꯑꯣꯏ ꯂꯩꯔꯝꯃꯦꯕ꯫ ꯑꯗꯣ ꯏꯆꯦ, ꯀꯃꯥꯏꯅꯅꯣ ꯑꯩꯈꯣꯏ ꯑꯍꯨꯝꯒꯤ ꯑꯣꯏꯗꯣꯏꯁꯤꯕꯣ? ꯅꯪꯅ ꯈꯟꯕ ꯋꯥꯈꯜꯒ ꯃꯥꯟꯅꯔꯕꯗꯤ ꯀꯃꯥꯏꯅꯅꯣ ꯍꯥꯏꯕꯗꯨꯁꯨ ꯅꯪ ꯈꯪꯂꯝꯃꯅꯤ ꯀꯩꯅꯣ꯫" ꯃꯧ ꯑꯇꯣꯝꯕꯤꯅ, "ꯌꯥꯔꯦꯁꯦ, ꯍꯥꯏꯔꯛꯑꯣ ꯏꯆꯦꯍꯜꯅ ꯑꯗꯨꯝ꯫" "ꯑꯗꯨꯕꯨꯔꯣ, ꯏꯃꯥꯁꯦ ꯍꯥꯠꯇꯣꯛꯂꯒ ꯑꯣꯏꯍꯧꯗꯧꯕ꯫ ꯏꯃꯥꯕꯨ ꯁꯤꯔꯕꯗꯤ ꯂꯟ ꯊꯨꯝ ꯃꯌꯥꯝꯁꯦ ꯃꯆꯥꯅꯨꯄꯥ ꯑꯍꯨꯝꯒꯤ ꯂꯣꯏꯅ ꯑꯣꯏꯔꯅꯤ꯫ ꯃꯣꯏ ꯑꯍꯨꯝꯒꯤꯕꯨ ꯑꯣꯏꯔꯕꯗꯤ ꯑꯩꯈꯣꯏ ꯑꯍꯨꯝꯒꯤ ꯑꯣꯏꯕꯒ ꯆꯞ ꯃꯥꯟꯅꯗ꯭ꯔꯣ? ꯑꯩ ꯅꯨꯄꯥꯁꯤꯗꯤ ꯐꯅꯦꯛꯀ ꯐꯦꯠ ꯂꯥꯎꯅ ꯍꯥꯏꯕꯗꯅꯦ, ꯑꯩꯈꯣꯏꯅ ꯍꯥꯏꯕ ꯂꯣꯏꯅ ꯌꯥꯔꯛꯂꯗꯕꯅꯤ꯫" ꯃꯧ ꯑꯇꯣꯝꯕꯤꯅ, "ꯍꯣꯏꯅꯦ ꯏꯆꯦꯍꯜ, ꯏꯆꯦꯍꯜꯅ ꯍꯥꯏꯔꯤꯕꯁꯦ ꯆꯨꯝꯃꯤꯅꯦ꯫ ꯏꯃꯥꯒꯤ ꯂꯟ ꯊꯨꯝ ꯃꯌꯥꯝꯁꯦ ꯑꯩꯒꯤ ꯅꯨꯄꯥꯒꯤ ꯃꯤꯡꯗ ꯑꯣꯜꯂꯕꯁꯨ, ꯑꯩꯅ ꯑꯃꯨꯛ ꯑꯩꯒꯤ ꯅꯨꯄꯥꯗꯩ ꯑꯩꯒꯤ ꯃꯤꯡꯗ ꯑꯣꯟꯁꯤꯟꯕ ꯍꯥꯏꯕꯗꯨꯗꯤ ꯍꯀꯥꯝ ꯆꯟꯕꯗꯧꯅ ꯂꯥꯏꯔꯦꯅꯦ꯫ ꯑꯗꯨ ꯑꯣꯏꯔꯕꯗꯤ ꯃꯍꯥꯔꯥꯅꯤꯗꯧꯅ ꯈꯣꯡꯒꯥꯏꯒ ꯆꯜꯂꯒ ꯁꯅꯥ ꯃꯌꯥꯝ ꯑꯃ ꯁꯤꯖꯤꯜꯂꯒ ꯂꯩ ꯌꯥꯔꯦ ꯀꯩꯅꯣ꯫" ꯃꯧ ꯌꯥꯏꯃꯅ, "ꯑꯗꯨ ꯑꯣꯏꯔꯕꯗꯤ ꯑꯩꯗꯤ ꯊꯕꯛ ꯁꯨꯅꯕ ꯃꯤꯅꯥꯏ 10ꯃꯨꯛ ꯊꯝꯅꯤꯕꯣ꯫ ꯑꯗꯨꯗꯤ ꯍꯧꯖꯤꯛ ꯑꯗꯨꯝ ꯍꯥꯠꯇꯣꯛꯂꯁꯤꯔꯣ? ꯌꯨꯝꯁꯤꯗ ꯑꯩꯈꯣꯏ ꯑꯍꯨꯝꯗꯩ ꯍꯦꯟꯅꯁꯨ ꯀꯅꯥ ꯑꯃꯠꯇ ꯂꯩꯇꯦ꯫" ꯃꯧ ꯑꯍꯟꯅ, "ꯑꯇꯣꯝꯕꯤ, ꯏꯃꯥ ꯇꯨꯝꯍꯧꯔꯤ ꯍꯥꯏꯕ ꯅꯠꯇ꯭ꯔꯣ? ꯑꯗꯨꯗꯤ ꯂꯥꯛꯑꯣ, ꯍꯥꯠꯄꯒꯤ ꯍꯥꯠꯄ ꯍꯧꯖꯤꯛ ꯑꯗꯨꯝ ꯍꯥꯠꯂꯨꯔꯁꯤ꯫ ꯌꯥꯏꯃ, ꯅꯪ ꯏꯃꯥꯗ ꯃꯣꯟꯅ ꯅꯝꯃꯛꯎꯀꯣ꯫ ꯑꯇꯣꯝꯕꯤꯒ ꯑꯩꯒꯅ ꯃꯈꯣꯡ ꯃꯈꯨꯠ ꯐꯥꯒꯦ꯫ ꯂꯥꯛꯑꯣ, ꯁꯠ ꯁꯠ ꯍꯥꯠꯂꯒ ꯑꯩꯈꯣꯏ ꯑꯍꯨꯝꯁꯨ ꯇꯨꯝꯁꯤꯟꯅꯧꯔꯁꯦꯕ꯫" ꯃꯧ ꯑꯇꯣꯝꯕꯤꯅ, "ꯍꯣꯏ ꯏꯆꯦ꯫ ꯑꯁ, ꯈꯪꯉꯤꯍꯦ꯫ ꯏꯃꯥꯗꯤ ꯇꯨꯝꯂꯝꯗ꯭ꯔꯤꯅ꯫ ꯃꯃꯤꯠ ꯄꯥꯡꯂꯝꯃꯤꯅꯦ꯫" ꯃꯧ ꯑꯍꯟꯅ, "ꯅꯪꯕꯨ ꯇꯨꯝꯍꯧꯋꯦꯗꯥꯏꯅꯦ?" ꯃꯧ ꯌꯥꯏꯃꯅ, "ꯑꯩꯈꯣꯏ ꯑꯍꯨꯝꯅ ꯁꯥꯟꯅꯕ ꯋꯥꯔꯤꯁꯤꯡꯗꯣ ꯏꯃꯥ ꯂꯣꯏꯅ ꯇꯥꯈ꯭ꯔꯖꯥꯠꯂꯣ?" "ꯅꯣꯏ ꯑꯍꯨꯝꯅ ꯑꯩꯒꯤ ꯏꯅꯥꯛꯇ ꯂꯥꯛꯂꯤꯕꯁꯦ ꯑꯩꯕꯨ ꯍꯥꯠꯄ ꯂꯥꯛꯂꯤꯕ ꯅꯠꯇ꯭ꯔꯥ? ꯂꯥꯛꯑꯣ, ꯂꯥꯛꯑꯣ, ꯏꯃꯥꯕꯨ ꯍꯥꯠꯂꯣ ꯂꯥꯛꯑꯣ꯫ ꯏꯃꯥ ꯉꯁꯤꯗꯤ ꯅꯄꯥꯒꯤ ꯃꯅꯥꯛꯇ ꯆꯠꯈ꯭ꯔꯒꯦ꯫ ꯏꯃꯥ ꯌꯥꯝꯅ ꯋꯥꯔꯦ꯫ ꯏꯃꯥ, ꯍꯤꯡꯕꯁꯦ ꯏꯃꯥ ꯌꯥꯝꯅ ꯋꯥꯔꯦ꯫ ꯂꯥꯛꯑꯣ, ꯏꯃꯥꯕꯨ ꯍꯥꯠꯂꯣ ꯂꯥꯛꯑꯣꯅꯦ꯫ ꯏꯃꯥꯅ ꯇꯥꯏꯕꯪꯄꯥꯟꯁꯦ ꯊꯥꯗꯣꯛꯈ꯭ꯔꯒ ꯏꯆꯥ ꯏꯃꯧꯅꯕꯨ ꯅꯨꯡꯉꯥꯏꯅ ꯂꯩꯍꯧꯒꯅꯤ ꯍꯥꯏꯔꯕꯗꯤ ꯏꯃꯥꯅꯦ, ꯏꯃꯧ ꯑꯍꯨꯝꯗꯅꯦ ꯋꯥꯔꯧꯕ ꯀꯔꯤꯃꯠꯇ ꯂꯩꯔꯣꯏ꯫ ꯂꯥꯛꯑꯣ, ꯂꯥꯛꯑꯣ, ꯏꯃꯥꯕꯨ ꯍꯥꯠꯂꯣ ꯂꯥꯛꯑꯣ꯫" ꯃꯧ ꯑꯍꯟꯅ, "ꯏꯃꯥꯅ ꯂꯣꯏꯅ ꯇꯥꯔꯝꯃꯦꯗꯅ, ꯍꯣꯔꯦꯟ ꯅꯨꯄꯥꯈꯩ ꯂꯥꯛꯑꯒ ꯑꯃꯨꯛ ꯍꯥꯏꯗꯣꯛꯈꯤꯗꯅꯅꯦ꯫" ꯃꯧ ꯌꯥꯏꯃꯅ, "ꯀꯃꯥꯏ ꯇꯧꯅꯤ ꯑꯗꯨꯗꯤ? ꯑꯩꯈꯣꯏ ꯑꯍꯨꯝ ꯍꯧꯖꯤꯛꯄꯨ ꯀꯃꯥꯏ ꯇꯧꯁꯦ ꯍꯥꯏꯅꯣ?" ꯃꯧ ꯑꯇꯣꯝꯕꯤꯅ, "ꯊꯣꯡ ꯂꯣꯟꯁꯤꯜꯂꯣ ꯍꯥꯟꯅ꯫ ꯏꯃꯥꯅ ꯁꯤꯔꯒꯕꯨ ꯀꯅꯥꯗ ꯏꯃꯥꯅ ꯑꯃꯨꯛ ꯍꯥꯏꯗꯣꯛꯀꯗꯣꯏꯅꯣ? ꯑꯗꯨꯒ ꯏꯃꯥꯅꯁꯨ ꯁꯤꯖꯔꯒꯦ ꯍꯥꯏꯔꯤꯁꯤꯗꯤ, ꯁꯤꯗꯕꯨ ꯍꯥꯠꯇ ꯌꯥꯔꯤꯕꯣ?" ꯃꯧ ꯌꯥꯏꯃꯅ, "ꯑꯗꯨꯗꯤ ꯍꯥꯠꯂꯁꯤꯔꯥ? ꯍꯥꯠꯇ꯭ꯔꯕꯗꯤ ꯍꯣꯔꯦꯟ ꯃꯤꯉꯣꯟꯗ ꯑꯃꯨꯛ ꯍꯥꯠꯀꯦ ꯇꯧꯋꯦꯅ ꯍꯥꯏꯗꯣꯛꯂꯝꯗꯅꯅꯦ꯫" "ꯀꯔꯤ ꯈꯟꯅꯔꯤꯕꯅꯣ ꯏꯃꯧ ꯑꯍꯨꯝꯕꯣ? ꯂꯥꯛꯑꯣ, ꯂꯥꯛꯑꯣ꯫ ꯁꯦ, ꯃꯧ ꯌꯥꯏꯃ, ꯃꯣꯟꯁꯤꯗ ꯂꯩꯔꯦꯁꯦ꯫ ꯅꯪꯅ ꯃꯣꯟ ꯄꯥꯏꯗꯧꯕ ꯑꯣꯏꯔꯝꯒꯅꯤ꯫ ꯑꯗꯨꯒꯅꯦ, ꯏꯃꯥꯕꯨ ꯍꯥꯠꯄ ꯃꯇꯝꯗ ꯏꯃꯧ ꯑꯍꯨꯝꯒꯤ ꯃꯤꯠꯇꯒꯤ ꯄꯤ ꯃꯔꯤꯛ ꯑꯃ ꯐꯥꯎꯕ ꯇꯥꯗꯕ ꯑꯣꯏꯌꯨꯀꯣ꯫ ꯂꯥꯛꯑꯣ, ꯏꯃꯥ, ꯅꯄꯥꯒꯤ ꯃꯅꯥꯛꯇ ꯆꯠꯅꯤꯡꯂꯦꯅꯦ꯫" ꯃꯧ ꯌꯥꯏꯃꯅ, "ꯃꯁꯤ ꯌꯥꯝꯅ ꯁꯤꯅꯤꯡꯂꯕ ꯃꯥꯜꯂꯦꯍꯦ꯫ ꯑꯗꯨ ꯑꯣꯏꯔꯗꯤ ꯍꯥꯠꯂꯒꯦꯍꯦ꯫ ꯅꯪ ꯍꯥꯠꯄꯕꯨ ꯀꯔꯤꯒꯤ ꯄꯤꯅꯣ?" ꯃꯧ ꯑꯇꯣꯝꯕꯤꯅ, "ꯏꯆꯦ ꯌꯥꯏꯅ ꯏꯃꯥꯁꯦ ꯃꯣꯟꯅ ꯅꯝꯈ꯭ꯔꯦ꯫ ꯏꯆꯦ, ꯏꯃꯥꯒꯤ ꯃꯈꯣꯡ ꯃꯈꯨꯠ ꯆꯣꯡꯂꯤꯁꯦ ꯑꯃꯨꯛꯇ ꯐꯥꯁꯦ꯫ ꯃꯤꯒ ꯂꯣꯏꯅ ꯇꯥꯕ ꯇꯥꯔꯦꯕ꯫" ꯃꯧ ꯑꯍꯟꯅ, "ꯃꯤ ꯍꯥꯠꯄꯁꯦ ꯁꯨꯃꯥꯏꯅ ꯇꯧꯕ ꯑꯣꯏꯔꯦꯀꯣ꯫ ꯀꯟꯅ ꯄꯥꯏꯌꯨ ꯑꯇꯣꯝꯕꯤ꯫" ꯃꯧ ꯑꯍꯨꯝꯗꯨꯅ ꯃꯅꯦꯝꯕꯣꯛ ꯇꯥꯃꯨꯕꯨ ꯍꯥꯠꯇꯨꯅ ꯐꯃꯨꯡꯗ ꯐꯩꯖꯨꯞ ꯁꯨꯞꯆꯤꯟꯕꯤꯔꯒ ꯊꯅꯝꯃꯤ꯫ ꯑꯗꯨꯒ ꯃꯣꯏ ꯑꯍꯨꯝꯁꯨ ꯃꯥꯒꯤ ꯃꯥꯒꯤ ꯀꯥꯗ ꯇꯨꯝꯕ ꯆꯪꯅꯔꯝꯃꯤ꯫ ꯃꯥꯏ ꯃꯥꯏ ꯅꯨꯄꯥ ꯂꯥꯛꯂꯕ ꯀꯥꯟꯗ ꯃꯃꯥ ꯁꯤꯔꯦ ꯍꯥꯏꯕ ꯈꯪꯅꯔꯛꯇꯨꯅ ꯃꯧ ꯑꯍꯨꯝꯗꯣ ꯃꯃꯥꯗ ꯀꯣꯜꯂꯒ ꯌꯥꯝ ꯀꯟꯅ ꯀꯟꯅ ꯀꯞꯂꯝꯃꯤ꯫ ꯑꯗꯨꯕꯨ ꯃꯧ ꯑꯍꯨꯝꯗꯨꯒꯤ ꯇꯧꯁꯤꯟꯅꯕꯗꯨꯗꯤ ꯂꯩꯀꯥꯏꯒꯤ ꯃꯤꯁꯨ ꯃꯄꯨꯔꯣꯏꯕ ꯑꯍꯨꯝꯗꯨꯁꯨ ꯈꯪꯂꯝꯃꯤ꯫ ꯆꯌꯣꯜ ꯈꯔꯒꯤ ꯃꯇꯨꯡꯗꯗꯤ ꯅꯣꯡꯃ ꯃꯧ ꯑꯇꯣꯝꯕꯤꯅ ꯌꯥꯍꯧ ꯊꯦꯡꯅ ꯇꯨꯝꯗꯨꯅ ꯂꯩꯔꯤꯉꯩꯗ, "ꯑꯌꯣ ꯏꯃꯥ! ꯑꯁ! ꯀꯅꯥꯅꯣ? ꯀꯅꯥꯅꯣ ꯑꯩꯉꯣꯟꯗ ꯍꯧꯖꯤꯛ ꯈꯨꯄꯥꯛꯅ ꯀꯟꯅ ꯊꯥꯔꯛꯏꯗꯣ? ꯇꯥꯇꯣꯟ! ꯇꯥꯇꯣꯟ! ꯃꯥꯅ ꯁꯣꯏꯗꯅ ꯑꯣꯏꯔꯝꯒꯅꯤꯌꯦ ꯑꯩꯉꯣꯟꯗ ꯍꯧꯖꯤꯛ ꯈꯨꯄꯥꯛꯅ ꯀꯟꯅ ꯊꯥꯔꯛꯏꯗꯣ꯫ ꯇꯥꯇꯣꯟ! ꯇꯥꯇꯣꯟ! ꯅꯪ ꯈꯪꯅꯤꯗꯅ ꯅꯪ!" "ꯑꯩ ꯀꯧꯕ꯭ꯔꯣ ꯅꯪꯕꯣ?" "ꯑꯩ ꯀꯧꯕ꯭ꯔꯣ ꯀꯥꯏꯅ? ꯀꯔꯤꯃꯠꯇ ꯈꯪꯁꯤꯟꯅꯗꯕꯒ ꯁꯥꯗꯅ ꯅꯪ, ꯅꯪ! ꯑꯌꯣ, ꯀꯩꯅꯣ ꯁꯝ ꯐꯣꯏꯔꯛꯏꯗꯨꯕꯣ? ꯉꯥꯎꯔꯕꯣ ꯅꯪꯕꯣ?" "ꯑꯩꯅ ꯇꯨꯝꯂꯤꯉꯩꯗ ꯅꯪꯅ ꯑꯩꯒꯤ ꯃꯥꯏꯗ ꯈꯨꯕꯥꯛꯅ ꯀꯟꯅ ꯊꯥꯔꯛꯏ ꯅꯠꯇ꯭ꯔꯣ? ꯍꯥ?" "ꯑꯩꯅ ꯀꯥꯏꯗ ꯊꯥꯒꯦꯅꯦꯍꯦ? ꯑꯩꯗꯤ ꯉꯁꯥꯏꯗꯩ ꯏꯁꯤꯡ ꯍꯣꯟꯗꯨꯅ ꯂꯩꯔꯒ꯫" "ꯅꯆꯤꯟꯗꯣ ꯊꯤꯅꯨꯋꯣ꯫ ꯅꯪꯒꯤꯗꯣ ꯑꯩꯉꯣꯟꯗ ꯑꯣꯏꯅꯖꯕ ꯑꯣꯏꯔꯕꯁꯨ ꯈꯨꯄꯥꯛꯇꯣ ꯀꯟꯃꯟꯈ꯭ꯔꯦꯕ ꯊꯥꯔꯛꯏꯗꯣ, ꯈꯪꯉꯕ? ꯑꯗꯣ ꯏꯁꯤꯡ ꯍꯣꯟꯕ ꯂꯣꯏꯔꯕꯣ?" "ꯑꯩꯕꯨ ꯈꯨꯄꯥꯛꯅ ꯊꯥꯈꯤꯕ꯭ꯔꯅꯦ? ꯂꯣꯏꯔꯦ꯫ ꯏꯁꯤꯡ ꯍꯣꯟꯕꯕꯨꯗꯤ ꯂꯣꯏꯔꯦ꯫ ꯅꯪ ꯑꯃꯨꯛ ꯇꯨꯝꯈꯤꯗꯣꯏꯔꯣ? ꯍꯧꯒꯠꯂꯗꯣꯏꯔꯣ?" "ꯉꯥꯏꯍꯥꯛꯇꯪ ꯇꯨꯝꯈꯤꯒꯦ꯫ ꯅꯪ ꯀꯣꯟꯗꯣ ꯐꯦꯡꯕꯤꯔꯝꯃꯣ꯫ ꯉꯁꯤꯗꯤ ꯏꯁꯥꯁꯦ ꯌꯥꯝꯅ ꯅꯨꯡꯉꯥꯏꯇꯦ꯫ ꯅꯥꯕ ꯈꯔ ꯈꯔ ꯍꯧꯔꯛꯄ ꯃꯥꯜꯂꯦꯕ꯫ ꯊꯣꯡ ꯂꯣꯟꯁꯤꯟꯕꯤꯔꯝꯃꯨꯀꯣ꯫ ꯑꯁ, ꯑꯩ ꯂꯣꯜꯂꯒꯦꯗ꯫ ꯍꯣꯔꯦꯟ ꯍꯧꯗꯣꯔꯛꯎꯀꯣ꯫ ꯃꯔꯝ ꯂꯩꯇꯅꯗꯤ ꯍꯧꯗꯣꯔꯛꯀꯅꯨ꯫" "ꯍꯣꯏ, ꯍꯣꯏ꯫ ꯀꯣꯟ ꯐꯦꯡꯉꯣꯕ?" "ꯍꯣꯏ, ꯍꯣꯏ, ꯐꯦꯡꯒꯦ꯫ ꯑꯗꯣ ꯅꯪ ꯅꯥꯕ ꯌꯥꯗꯦꯀꯣ꯫" ꯑꯩꯕꯨ ꯀꯣꯟ ꯑꯃꯨꯛ ꯐꯦꯡꯈꯤꯗꯧꯔꯤꯕ꯭ꯔꯅꯦ? ꯀꯣꯟ ꯐꯦꯡꯕ ꯂꯣꯏꯔꯒ ꯆꯥꯛ ꯑꯃꯨꯛ ꯊꯣꯡꯕꯤꯌꯣꯅ ꯍꯥꯏꯔꯛꯇꯣꯏꯅꯤ ꯇꯧꯔꯤꯁꯦ꯫ ꯑꯗꯨꯒ ꯍꯟꯗꯛ ꯃꯔꯛꯁꯤꯅ ꯃꯪꯗ ꯏꯃꯥꯒ ꯄꯥꯕꯒ ꯂꯥꯛꯑꯒ ꯅꯨꯄꯤꯅ ꯉꯝꯕ ꯃꯣꯔꯥ ꯆꯨꯕ, ꯁꯟꯗ ꯍꯦꯟꯅ ꯄꯪꯕ, ꯅꯇꯨꯒꯤ ꯐꯅꯦꯛꯅ ꯅꯃꯥꯏꯗ ꯀꯨꯞꯂꯤꯗꯣ ꯀꯔꯝ ꯀꯥꯟꯗ ꯂꯧꯊꯣꯛꯄ ꯉꯝꯗꯣꯏꯅꯣ ꯀꯥꯏꯅ ꯊꯤꯅ ꯊꯤꯅ ꯉꯥꯡꯈꯤꯕꯁꯤꯅꯕ, ꯉꯥꯡꯈꯤꯕꯁꯤꯅ, ꯉꯥꯡꯈꯤꯕꯁꯤꯅ꯫ ꯑꯗꯨꯅ ꯇꯨꯝꯅꯤꯡꯉꯛꯀꯅꯤ ꯈꯟꯕꯗꯅꯦ ꯑꯩ ꯍꯧꯖꯤꯛꯇꯤ ꯍꯧꯅ ꯃꯊꯥ ꯁꯥꯕ ꯍꯧꯔꯦꯕ꯫ ꯑꯌꯣ ꯏꯃꯥ! ꯀꯅꯥꯅꯣ? ꯀꯅꯥꯅꯣ ꯍꯧꯖꯤꯛ ꯑꯩꯒꯤ ꯃꯥꯏꯗ ꯈꯨꯄꯥꯛꯅ ꯊꯥꯔꯛꯂꯤꯕꯗꯨꯕꯣ? ꯇꯥꯇꯣꯟ, ꯅꯪꯅꯔꯣ ꯑꯃꯨꯛꯀ ꯈꯨꯄꯥꯛꯅ ꯊꯥꯔꯝꯃꯤꯗꯣ? ꯅꯠꯇꯦꯅꯦ, ꯊꯣꯡꯗꯤ ꯑꯩꯅ ꯃꯅꯨꯡꯗꯒꯤ ꯂꯣꯜꯂꯤꯅꯦ꯫ ꯑꯗꯨꯗꯤ ꯀꯅꯥꯅꯣ ꯑꯩꯉꯣꯟꯗ ꯈꯨꯄꯥꯛꯅ ꯊꯥꯔꯛꯏꯗꯨꯕꯣ? ꯑꯌꯣ, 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 ꯁꯝ ꯑꯃꯨꯛ ꯐꯣꯏꯔꯦ꯫ ꯇꯥꯇꯣꯟ! ꯇꯥꯇꯣꯟ! ꯑꯁ, ꯁꯝ ꯈꯔ ꯈꯛ ꯍꯧꯕꯁꯦ ꯑꯃꯠꯇ ꯌꯥꯎꯗꯕ ꯇꯥꯔꯦꯗ꯫ ꯑꯩ ꯊꯣꯡꯁꯦ ꯍꯥꯡꯗꯣꯛꯂꯒ ꯃꯄꯥꯟꯗ ꯆꯦꯜꯍꯧꯔꯒꯦ꯫ ꯃꯧ ꯑꯇꯣꯝꯕꯤꯗꯣ ꯊꯣꯡ ꯍꯥꯡꯗꯨꯅ ꯃꯄꯥꯟꯗ ꯆꯦꯟꯊꯣꯛꯇꯨꯅ ꯂꯣꯠꯂꯝꯃꯤ꯫ ꯑꯗꯨꯕꯨ ꯃꯧ ꯑꯇꯣꯝꯕꯤꯅ ꯏꯀꯥꯏꯗꯨꯅ ꯀꯅꯥ ꯑꯃꯠꯇꯗꯤ ꯍꯥꯏꯔꯝꯗꯦ꯫ ꯃꯥꯒꯤ ꯅꯨꯄꯥꯗ ꯍꯥꯏꯔꯕꯁꯨ ꯀꯌꯥ ꯊꯥꯖꯕꯤꯔꯝꯗꯦ꯫ ꯑꯁꯨꯝꯅ ꯅꯨꯡꯇꯤ ꯅꯨꯃꯤꯠ ꯈꯨꯗꯤꯡꯒꯤ ꯌꯥꯍꯧꯕꯨ ꯊꯦꯡꯂꯕ ꯍꯦꯛꯇ ꯐꯨꯔꯛꯄ, ꯏꯃꯨꯡ ꯆꯥꯏꯔꯒꯅ ꯁꯨꯝꯁꯤꯠꯅ ꯀꯜꯂꯛꯄ, ꯏꯃꯨꯡ ꯋꯥꯏ ꯇꯩꯗ꯭ꯔꯒꯅ ꯅꯨꯔꯥ ꯆꯐꯨꯅ ꯊꯣꯝꯂꯛꯄ, ꯆꯥꯛ ꯊꯣꯡꯗ꯭ꯔꯒꯅ ꯆꯒꯞꯅ ꯆꯞꯇꯣꯏ ꯇꯥꯟꯅꯕ, ꯈꯥꯕꯩꯅ ꯊꯣꯝꯗꯣꯏ ꯇꯥꯟꯅꯕ, ꯏꯔꯨꯖꯗ꯭ꯔꯒꯅ ꯏꯁꯤꯡꯅ ꯍꯩꯖꯤꯜꯂꯛꯄ ꯀꯌꯥꯁꯤ ꯇꯧꯔꯝꯃꯤ꯫ ꯀꯤꯗꯨꯅ ꯃꯄꯥꯝꯗ ꯆꯠꯀꯦꯅ ꯇꯧꯕꯁꯤꯅ ꯊꯣꯡ ꯂꯣꯟꯁꯤꯜꯂꯒ ꯍꯦꯛ ꯍꯦꯛ ꯊꯤꯅ ꯐꯨꯕꯁꯨ ꯇꯧꯔꯝꯃꯤ꯫ ꯑꯗꯨꯅ ꯃꯧ ꯑꯇꯣꯝꯕꯤꯗꯨ ꯈꯥꯡꯕ ꯉꯝꯂꯛꯇ꯭ꯔꯗꯨꯅ ꯅꯣꯡꯃꯗꯤ ꯃꯥꯒꯤ ꯀꯥꯗ ꯑꯣꯛ ꯈꯣꯡꯒꯩ ꯀꯞꯂꯝꯃꯤ꯫ ꯑꯗꯨꯒ ꯃꯆꯤꯜ ꯃꯅꯥꯎ ꯑꯍꯨꯝꯗꯨꯁꯨ ꯃꯧ ꯑꯍꯨꯝꯗꯨꯅ ꯄꯥꯈꯣꯟ ꯁꯤꯕ ꯍꯦꯟꯃꯟꯕꯗꯒꯤ ꯈꯥꯡꯕ ꯉꯝꯗ꯭ꯔꯗꯨꯅ ꯅꯣꯡꯉꯥꯟꯗ꯭ꯔꯤꯉꯩꯗꯒꯤ ꯂꯧꯕꯨꯛꯇ ꯆꯠꯈꯤꯕꯗꯨꯅ ꯅꯨꯃꯤꯠ ꯇꯥꯔꯒ ꯍꯜꯂꯛꯂꯝꯃꯤ꯫ ꯃꯧ ꯑꯍꯟꯅ, "ꯀꯅꯥꯏ ꯁꯟꯅꯣ ꯑꯁꯨꯛ ꯀꯟꯅ ꯀꯟꯅ ꯈꯣꯡꯂꯤꯕꯁꯤꯕꯣ?" ꯃꯧ ꯌꯥꯏꯃꯅ, "ꯁꯟ ꯅꯠꯇꯦꯍꯦ, ꯑꯩꯈꯣꯏꯒꯤ ꯃꯧ ꯑꯇꯣꯝꯕꯤꯅꯦ꯫" "ꯑꯦ, ꯑꯩꯗꯤ ꯁꯟ ꯑꯣꯏꯔꯕꯣꯏ ꯅꯤꯡꯂꯨꯔꯦꯅꯦ꯫ ꯑꯗꯣ ꯀꯔꯤꯒꯤꯅꯣ ꯃꯥꯅ ꯑꯁꯨꯛ ꯀꯟꯅ ꯈꯣꯡꯂꯤꯁꯤꯕꯣ? ꯅꯠꯇꯦ, ꯀꯞꯄꯤꯁꯤꯕꯣ? ꯑꯇꯣꯝꯕꯅꯒ ꯐꯨꯕꯤꯔꯕ ꯃꯤ?" "ꯑꯇꯣꯝꯕꯗꯤ ꯉꯁꯥꯏ ꯑꯌꯨꯛ ꯉꯟꯅ ꯂꯧꯕꯨꯛ ꯂꯧꯔꯤ ꯁꯦꯝꯂꯨꯅꯦꯅ ꯆꯠꯈ꯭ꯔꯦꯗ꯫ ꯍꯟꯗꯛ ꯃꯔꯛꯇꯤ ꯑꯩꯈꯣꯏꯒꯤ ꯅꯨꯄꯥꯁꯤꯡꯁꯦ ꯑꯌꯨꯛ ꯉꯟꯅ ꯊꯕꯛ ꯆꯠꯈꯤꯕꯗꯨꯅ ꯍꯣꯔꯦꯟ ꯃꯝꯂꯀꯥꯟꯗꯅꯦ ꯍꯜꯂꯛꯇꯣꯏꯁꯦ꯫ ꯁꯨꯃꯥꯏꯅ ꯊꯕꯛ ꯐꯔꯛꯀꯅꯤ ꯀꯥꯁꯦ ꯈꯜꯂꯨꯗꯕꯅꯤ꯫ ꯑꯗꯣ ꯑꯩꯁꯦ ꯃꯧ ꯑꯇꯣꯝꯕꯤꯁꯦ ꯍꯥꯟꯅꯒ ꯌꯥꯝ ꯃꯥꯟꯅꯗ꯭ꯔꯦꯉꯣ꯫ ꯌꯥꯍꯧ ꯉꯟꯅ ꯍꯧꯒꯠꯂꯒꯅꯦ ꯋꯥꯏ ꯁꯤꯠꯅꯤ, ꯋꯥꯏ ꯇꯩꯅꯤ, ꯀꯣꯜꯁꯨ ꯐꯦꯡꯅꯤ, ꯏꯔꯨꯖꯔꯒ ꯆꯥꯛꯁꯨ ꯑꯃꯨꯛ ꯊꯣꯡꯅꯤ꯫ ꯑꯗꯨꯒꯅꯦ ꯃꯁꯥꯁꯦ ꯀꯤꯊꯤ ꯀꯤꯔꯨꯝ ꯀꯤꯊꯤ ꯀꯤꯔꯨꯝ ꯇꯧꯔꯒꯅꯦ ꯄꯥꯈꯪꯗꯁꯨ ꯈꯪꯖꯥꯅꯤ꯫" ꯃꯧ ꯑꯍꯟꯅ, "ꯑꯗꯨꯅ ꯇꯥꯛꯄꯗꯤ ꯑꯩꯈꯣꯏ ꯑꯇꯣꯝꯕꯅ ꯇꯨꯃꯤꯟꯅ ꯈꯔ ꯐꯨꯔꯝꯃꯅꯤ꯫ ꯃꯥꯅ ꯏꯀꯥꯏꯗꯅ ꯑꯩꯈꯣꯏꯒꯤ ꯃꯥꯡꯗ ꯑꯇꯣꯝꯕꯁꯦ ꯃꯥꯅ ꯉꯝꯕ ꯁꯥꯕꯩ ꯋꯥꯅꯤ꯫ ꯑꯗꯣ ꯃꯥꯅ ꯀꯞꯄꯤꯁꯦ ꯆꯪꯂꯒ ꯊꯦꯝꯕꯤꯔꯨꯁꯤꯗꯅ꯫" "ꯍꯣꯏ ꯏꯆꯦ, ꯅꯠꯇ꯭ꯔꯗꯤ ꯃꯁꯥ ꯃꯊꯟꯇꯒ ꯑꯃꯨꯛ ꯁꯤꯖ ꯂꯩꯔꯝꯗꯅꯅꯦ ꯏꯕꯥꯅꯤ ꯑꯣꯏꯅ ꯗꯁꯥ ꯇꯥꯅꯅꯤ꯫ ꯂꯥꯛꯑꯣ ꯏꯆꯦ꯫" ꯃꯧ ꯑꯍꯟꯒ ꯌꯥꯏꯃꯒꯅ ꯃꯧ ꯑꯇꯣꯝꯕꯤꯒꯤ ꯃꯅꯥꯛ ꯆꯪꯗꯨꯅ ꯃꯧ ꯑꯇꯣꯝꯕꯤꯕꯨ ꯊꯦꯝꯂꯝꯃꯤ꯫ ꯃꯧ ꯑꯍꯟꯅ, "ꯑꯇꯣꯝꯕꯤ, ꯅꯪꯕꯨ ꯅꯪꯒꯤ ꯅꯨꯄꯥꯅꯒ ꯌꯥꯝ ꯐꯨꯕꯤꯔꯕ꯭ꯔꯥꯅꯦ? ꯅꯪꯅ ꯍꯟꯗꯛ ꯃꯔꯛ ꯍꯥꯟꯅꯒ ꯁꯨꯛꯃꯥꯟ ꯃꯥꯟꯅꯗ꯭ꯔꯤꯕꯁꯤꯕꯣ?" ꯃꯧ ꯌꯥꯏꯃꯅ, "ꯁꯦ, ꯀꯞꯀꯅꯨꯁꯦ꯫ ꯅꯣꯏ ꯅꯇꯩ ꯌꯥꯏꯃꯗ ꯍꯥꯏꯔꯒꯅꯦ ꯑꯩ ꯉꯥꯡꯍꯟꯒꯦ꯫ ꯅꯨꯄꯥꯅꯦꯅ ꯃꯥꯅ ꯅꯉꯣꯟꯗ ꯄꯪꯐꯨꯗ ꯐꯨꯕ ꯌꯥꯕ꯭ꯔꯣ? ꯑꯩꯈꯣꯏ ꯂꯩꯔꯤ ꯍꯥꯏꯕꯁꯦ ꯃꯥ ꯈꯪꯍꯟꯒꯦꯕ꯫" "ꯇꯥꯇꯣꯟꯅ ꯑꯩꯉꯣꯟꯗ ꯈꯨꯄꯥꯛꯅ ꯁꯦꯠ ꯐꯥꯎꯕ ꯊꯥꯕ ꯉꯝꯄꯣꯠꯇꯦꯗ ꯏꯆꯦ꯫ ꯑꯩꯅ ꯀꯞꯄꯤꯁꯤꯗꯤ ꯑꯇꯣꯞꯄꯒꯤꯅꯤ꯫ ꯅꯣꯏ ꯑꯅꯤꯗꯗꯤ ꯀꯔꯤꯃꯠꯇ ꯇꯧꯔꯛꯇ꯭ꯔꯣ ꯏꯆꯦ?" ꯀꯔꯤꯅꯣ ꯅꯪꯅ ꯉꯥꯡꯂꯤꯗꯨꯅ? ꯀꯅꯥꯅ ꯀꯔꯤ ꯇꯧꯔꯛꯇꯣꯏꯅꯣ ꯑꯩꯈꯣꯏ ꯑꯅꯤꯗꯗꯤ? ꯃꯈ꯭ꯌꯥꯠꯇꯨ ꯁꯦꯠꯂꯒ ꯇꯤꯟ ꯁꯤꯖꯤꯟꯒꯦꯅꯦ꯫ ꯑꯗꯣ ꯀꯅꯥꯅ ꯅꯪꯉꯣꯟꯗ ꯀꯔꯤ ꯇꯧꯔꯛꯏꯅꯣ ꯍꯥꯏꯌꯣꯕ ꯑꯩꯈꯣꯏ ꯑꯅꯤꯗ? ꯑꯩꯅ ꯐꯅ ꯍꯥꯏꯔꯁꯨ ꯏꯆꯦ ꯑꯅꯤꯅ ꯊꯥꯖꯔꯣꯏꯅꯦ꯫ ꯅꯣꯏ ꯑꯅꯤꯗꯤ ꯂꯥꯏꯔꯗꯅ ꯑꯩꯒꯤ ꯅꯨꯄꯥ ꯐꯥꯎꯕ ꯁꯨꯛꯊꯥ ꯊꯥꯖꯧ ꯌꯥꯗ꯭ꯔꯤꯕꯅꯤꯅꯦ꯫ ꯃꯧ ꯌꯥꯏꯃꯅ, "ꯑꯩꯗꯤ ꯊꯥꯖꯅꯦꯕ, ꯍꯥꯏꯔꯛꯑꯣ꯫" ꯃꯧ ꯑꯍꯟꯁꯨ, "ꯑꯩꯁꯨ ꯊꯥꯖꯅꯤꯅꯦ, ꯍꯥꯏꯔꯒ ꯑꯃꯨꯛꯇ ꯌꯦꯡꯉꯨꯅꯦ꯫" ꯊꯥꯗꯤ ꯊꯥꯖꯧꯀꯣ, ꯑꯩ ꯋꯥꯔꯤ ꯄꯨꯝꯕ ꯂꯣꯏꯅ ꯍꯥꯏꯔꯛꯂꯒꯦ꯫ ꯃꯧ ꯑꯇꯣꯝꯕꯤꯗꯨꯅ ꯃꯉꯣꯟꯗ ꯊꯣꯛꯂꯤꯕ ꯊꯧꯗꯣꯛꯁꯤꯡꯗꯨ ꯃꯧ ꯑꯅꯤꯗꯨꯗ ꯂꯣꯏꯅ ꯇꯝꯂꯝꯃꯤ꯫ ꯋꯥꯔꯤꯁꯤꯡꯗꯨ ꯇꯥꯕ ꯂꯣꯏꯔꯕ ꯃꯇꯨꯡ ꯃꯧ ꯑꯍꯟꯒ ꯃꯧ ꯌꯥꯏꯃꯒꯗꯨ ꯃꯕꯨꯛ ꯄꯥꯏꯗꯨꯅ ꯀꯟꯅ ꯀꯟꯅ ꯅꯣꯛꯂꯝꯃꯤ꯫ ꯃꯧ ꯑꯍꯟꯅ, "ꯑꯩꯅ ꯍꯦꯛ ꯋꯥꯈꯜ ꯇꯥꯔꯛꯄꯗꯒꯤ ꯉꯁꯤꯒꯤ ꯅꯨꯃꯤꯠꯁꯤꯃꯨꯛ ꯅꯣꯛꯅꯤꯡꯕ ꯅꯨꯃꯤꯠ ꯌꯥꯎꯗ꯭ꯔꯤ ꯃꯤ꯫" ꯃꯧ ꯌꯥꯏꯃꯅ, "ꯑꯩꯗꯤ ꯁꯤꯔꯦꯗ ꯑꯇꯣꯝꯕꯤꯒꯤ ꯋꯥꯔꯤꯁꯤ ꯇꯥꯔꯒ꯫ ꯑꯗꯨꯗꯤ ꯏꯅꯦꯝꯕꯣꯛꯅ ꯚꯨꯠ ꯑꯣꯜꯂꯒ ꯅꯪꯉꯣꯟꯗ ꯍꯦꯛꯇ ꯅꯩꯈꯥꯏꯔꯛꯄꯒꯤ ꯋꯥꯅꯦꯕ꯫" ꯑꯩꯅ ꯅꯣꯏ ꯑꯅꯤꯁꯨ ꯊꯥꯖꯔꯣꯏꯁꯦ ꯉꯁꯥꯏꯅ ꯈꯪꯂꯕꯅꯦꯕ꯫ ꯏꯅꯦꯝꯕꯣꯛꯁꯤꯁꯨ ꯑꯩꯉꯣꯟꯗ ꯈꯛꯇꯗ ꯑꯣꯜꯂꯤꯁꯦ ꯀꯔꯤꯒꯤꯅꯣ ꯈꯪꯗꯦꯅꯦ꯫ ꯍꯥꯠꯄꯗꯤ ꯑꯩꯈꯣꯏ ꯑꯍꯨꯝꯅ ꯄꯨꯟꯅ ꯍꯥꯠꯃꯤꯟꯅꯔꯤꯅꯦꯕ꯫ ꯃꯧ ꯑꯍꯟꯅ, "ꯌꯥꯔꯦꯍꯦ, ꯇꯥꯅꯤꯡꯗ꯭ꯔꯦ꯫ ꯁꯣꯏꯗꯅꯒ ꯌꯨꯝꯂꯣꯟꯅꯕꯒꯤ ꯃꯤꯅꯒ ꯑꯃꯨꯛ ꯇꯥꯈꯤꯅꯤ꯫" ꯃꯧ ꯌꯥꯏꯃꯅ, "ꯑꯩꯗꯤ ꯑꯗꯨꯝ ꯅꯣꯛꯅꯤꯡꯂꯒ ꯂꯩꯔꯦ ꯍꯥꯏ ꯋꯥꯅꯤ꯫ ꯑꯗꯣ ꯏꯆꯦ, ꯏꯕꯥꯅꯤ ꯆꯠꯂꯁꯤꯔꯥ?" "ꯆꯠꯈꯤꯅꯨꯋꯣ꯫ ꯇꯥꯇꯣꯟ ꯍꯜꯂꯛꯇ꯭ꯔꯤꯕ ꯐꯥꯎꯕꯗꯪꯗꯤ ꯑꯩꯈꯣꯏ ꯑꯍꯨꯝ ꯄꯨꯟꯅ ꯂꯩꯃꯤꯟꯅꯈꯤꯁꯦ꯫" ꯃꯧ ꯑꯍꯟꯗꯨꯅ, "ꯌꯥꯔꯦꯍꯦ, ꯈꯔ ꯃꯥꯜꯂꯤꯉꯩꯗꯨꯗ ꯇꯧꯍꯧꯔꯣ ꯅꯪꯁꯨ꯫ ꯑꯗꯣ ꯍꯟꯗꯛꯇꯤ ꯅꯣꯏꯒꯤ ꯏꯃꯨꯡꯁꯦ ꯌꯥꯝꯅ ꯅꯥꯜꯂꯦꯍꯦ꯫ ꯐꯤꯔꯣꯜ ꯀꯥꯁꯤꯅ ꯐꯖꯅ ꯊꯨꯞ ꯊꯨꯞꯇꯅꯒ ꯊꯝꯂꯤꯕ꯫ ꯐꯃꯨꯡ ꯀꯥꯁꯤꯅ ꯈꯨꯅꯥꯟ ꯑꯃ꯫ ꯇꯨꯝꯕ ꯌꯥꯝꯅ ꯅꯨꯡꯉꯥꯏꯒꯗꯧꯕꯒ ꯃꯥꯜꯂꯦ꯫" ꯃꯧ ꯌꯥꯏꯃꯅ, "ꯏꯅꯦꯝꯕꯣꯛꯀꯤ ꯚꯨꯠꯁꯦ ꯌꯥꯝ ꯐꯩꯀꯣ꯫ ꯑꯩꯈꯣꯏ ꯃꯧ ꯑꯇꯣꯝꯕꯤꯁꯦ ꯐꯖꯅ ꯁꯦꯝꯗꯣꯛꯄꯤꯈ꯭ꯔꯦꯕ꯫ ꯏꯆꯦ, ꯆꯠꯁꯤ ꯂꯥꯛꯑꯣ꯫" ꯀꯔꯦꯝꯅꯔꯒ ꯆꯠꯈ꯭ꯔꯦꯅꯦ꯫ ꯅꯣꯏ ꯑꯅꯤꯗꯁꯨ ꯑꯩꯉꯣꯟꯗ ꯑꯣꯏꯔꯤꯕ ꯐꯤꯕꯝꯁꯦ ꯑꯣꯏꯕ ꯑꯣꯏꯔꯣꯍꯦ꯫ ꯑꯩ ꯏꯃꯨꯡ ꯋꯥꯏꯔꯝ ꯂꯣꯏꯁꯤꯜꯂꯨꯈꯤꯒꯦ꯫ ꯏꯅꯦꯝꯕꯣꯛꯀꯤ ꯚꯨꯠ ꯂꯥꯛꯄ ꯃꯇꯝ ꯑꯣꯏꯔꯦ꯫" ꯃꯧ ꯑꯇꯣꯝꯕꯤꯗꯨꯅ ꯋꯥꯈꯜ ꯇꯥꯔꯛꯂꯕ ꯃꯇꯝꯗꯗꯤ ꯇꯥꯃꯨꯒꯤ ꯊꯋꯥꯏꯗꯨꯅ ꯃꯧ ꯑꯇꯣꯝꯕꯤꯕꯨ ꯀꯔꯤꯁꯨ ꯇꯧꯕꯤꯈꯤꯗ꯭ꯔꯦ꯫ ꯃꯗꯨꯒꯤ ꯃꯍꯨꯠ ꯌꯥꯝ ꯂꯨꯅ ꯑꯣꯏꯅ ꯇꯧꯕꯤꯔꯛꯂꯝꯃꯤ꯫ ꯑꯗꯨꯅ ꯃꯥꯒꯤ ꯅꯨꯄꯥ ꯑꯇꯣꯝꯕꯁꯨ ꯍꯧꯖꯤꯛꯇꯤ ꯃꯧ ꯑꯇꯣꯝꯕꯤꯅ ꯃꯋꯥ ꯃꯄꯨꯔꯣꯏꯕꯒꯤ ꯁꯦꯕꯥ ꯐꯖꯅ ꯇꯧꯕ ꯑꯐꯕꯤ ꯃꯧ ꯑꯃ ꯑꯣꯏꯔꯛꯄꯗꯨꯅ ꯑꯇꯣꯝꯕꯁꯨ ꯌꯨꯝꯗ ꯉꯟꯅ ꯉꯟꯅ ꯍꯟꯖꯤꯜꯂꯛꯂꯝꯃꯤ꯫ ꯑꯗꯨꯒ ꯁꯣꯝꯗꯅ ꯑꯃꯨꯛ ꯃꯧ ꯌꯥꯏꯃꯗꯅ ꯃꯧ ꯑꯇꯣꯝꯕꯤꯗ ꯇꯧꯈꯤꯕ ꯑꯗꯨꯃꯛ ꯇꯧꯕ ꯑꯃꯨꯛ ꯍꯧꯔꯛꯂꯝꯃꯤ꯫ ꯇꯥꯃꯨꯒꯤ ꯚꯨꯠꯅ, "ꯃꯧ ꯑꯇꯣꯝꯕꯤ, ꯊꯦꯡꯂꯦꯅꯦ, ꯍꯧꯒꯠꯂꯣꯅꯦ꯫" "ꯍꯣꯏ, ꯏꯃꯥ꯫" "ꯀꯅꯥꯗꯅꯣ ꯅꯪꯅ ꯍꯣꯏ ꯏꯃꯥ ꯍꯥꯏꯔꯒ ꯍꯧꯒꯠꯈ꯭ꯔꯤꯗꯨꯅ?" "ꯏꯃꯥꯗꯅꯦ, ꯀꯅꯥꯗ ꯍꯥꯏꯌꯣ ꯍꯥꯏꯔꯤꯅꯣ?" "ꯀꯅꯥ ꯏꯃꯥꯗꯅꯣ ꯍꯥꯏꯁꯦ? ꯅꯣꯏ ꯏꯃꯥ ꯂꯥꯛꯄ꯭ꯔꯣ?" "ꯇꯥꯇꯣꯟꯅ ꯈꯪꯂꯔꯣꯏꯁꯦ꯫ ꯑꯗꯣ ꯍꯧꯒꯠꯄꯤꯔꯣ, ꯑꯩ ꯇꯥꯇꯣꯟꯅ ꯏꯔꯨꯖꯅꯕ ꯏꯁꯤꯡ ꯑꯁꯥꯕ ꯂꯨꯝꯕꯤꯔꯝꯂꯒꯦ꯫" "ꯑꯩꯒꯤ ꯅꯨꯄꯤꯁꯦ ꯍꯥꯟꯅꯒ ꯁꯨꯛꯃꯥꯟ ꯃꯥꯟꯅꯗ꯭ꯔꯦ꯫ ꯒ꯭ꯌꯥꯟ ꯐꯖꯅ ꯇꯥꯔꯦꯅꯦꯁꯦ꯫ ꯑꯗꯨꯕꯨꯗꯤ ꯑꯩꯗꯤ ꯇꯨꯝꯈꯤꯅꯤ꯫ ꯆꯥꯛ ꯂꯣꯏꯔꯀꯥꯟꯗ ꯑꯣꯏꯅ ꯍꯧꯒꯠꯀꯦ꯫ ꯏꯇꯨꯅ ꯁꯨꯃꯥꯏꯅ ꯐꯔꯛꯄꯁꯤꯗꯤ ꯑꯩ ꯅꯨꯄꯥ ꯊꯣꯛꯄ ꯈꯔ ꯈꯔ ꯍꯧꯔꯦ꯫" ꯑꯇꯣꯝꯕꯗ ꯃꯃꯥꯒꯤ ꯚꯨꯠꯇꯨꯅ ꯈꯨꯄꯥꯛꯅ ꯄꯥꯛ ꯂꯥꯎꯅ ꯊꯥꯔꯛꯏ꯫ "ꯑꯌꯣ ꯏꯃꯥ! ꯑꯁ, ꯀꯅꯥꯅꯣ ꯑꯩꯉꯣꯟꯗ ꯍꯧꯖꯤꯛ ꯈꯨꯄꯥꯛꯅ ꯊꯥꯔꯛꯏꯗꯨꯅ?" "ꯑꯩꯗꯤ ꯈꯪꯉꯤ, ꯍꯥꯏꯗꯣꯛꯑꯣꯏ꯫ ꯍꯧꯖꯤꯛꯇꯤ ꯃꯤ ꯑꯃꯁꯨ ꯂꯝ ꯍꯦꯜꯂꯕꯗꯤ ꯗꯁꯥ ꯇꯥꯕ ꯍꯧꯗꯧꯔꯦꯗꯣ꯫ ꯑꯗꯨꯅꯅꯦ, ꯑꯩꯅ ꯍꯥꯏꯕ ꯊꯥꯖꯕ ꯇꯧꯖꯧꯀꯣ, ꯅꯠꯇ꯭ꯔꯗꯤ ꯌꯥꯝꯅ ꯅꯥꯕꯅꯤꯀꯣ꯫" "ꯍꯧꯖꯤꯛꯀꯤ ꯈꯨꯄꯥꯛꯇꯨꯗꯤ ꯊꯥꯏꯅ ꯑꯩꯅ ꯄꯤꯛꯂꯤꯉꯩꯗ ꯂꯝ ꯍꯦꯟꯕꯩ ꯏꯃꯥꯅ ꯐꯨꯕ ꯈꯨꯐꯨꯗꯣ ꯅꯤꯡꯁꯤꯡꯂꯛꯏꯗ꯫ ꯑꯩ ꯍꯧꯒꯠꯂꯒꯦꯗ꯫" ꯁꯣꯝꯗꯁꯨ ꯃꯧ ꯌꯥꯏꯃꯗꯨ ꯏꯃꯨꯡꯗ ꯀꯣꯏꯂꯥꯎ ꯂꯥꯎꯗꯨꯅ ꯀꯞꯇꯨꯅ ꯆꯦꯜꯂꯝꯃꯤ꯫ "ꯚꯨꯠ ꯂꯩꯔꯦ! ꯏꯃꯨꯡꯁꯦ ꯚꯨꯠ ꯂꯩꯔꯦ! ꯏꯕꯦꯝꯃ, ꯅꯪ ꯅꯄꯥꯗꯣ ꯑꯃꯨꯛꯇ ꯀꯧꯔꯨꯒꯦꯔꯣ? ꯏꯃꯥ ꯁꯤꯗꯧꯔꯦ ꯚꯨꯠꯅ ꯐꯨꯕꯗ!" "ꯇꯜꯂꯤ ꯀꯧꯕ꯫ ꯑꯕꯣꯛꯇ ꯏꯃꯥꯅ ꯊꯤꯅ ꯊꯤꯅ ꯇꯧꯈꯤꯕꯗꯨꯒꯤ ꯑꯕꯣꯛꯅ ꯑꯃꯨꯛ ꯐꯨꯔꯤ ꯑꯣꯏꯔꯝꯅꯤ꯫" "ꯇꯟꯅꯤ ꯅꯪ, ꯅꯪ ꯇꯟꯅꯦꯕ ꯅꯪ꯫ ꯅꯊꯤꯕꯣꯡ ꯆꯥꯕꯅꯤ ꯍꯥꯏꯔꯗꯤ ꯇꯜꯂꯣꯏꯕ꯫ ꯑꯌꯣ, ꯀꯅꯥꯅꯣ ꯆꯤꯝꯕꯥꯜꯗ ꯑꯃꯨꯛ ꯊꯥꯔꯛꯏꯁꯤꯕꯣ? ꯑꯁ, ꯑꯌꯣ ꯃꯥ, ꯑꯩ ꯁꯤꯔꯦ꯫" "ꯏꯃꯥꯅ ꯑꯩꯉꯣꯟꯗ ꯅꯊꯤꯕꯣꯡ ꯍꯥꯏꯅ ꯆꯩꯕꯒꯤꯅꯦ ꯏꯃꯥꯒꯤ ꯆꯤꯝꯕꯥꯜꯗ ꯈꯨꯄꯥꯛꯅ ꯊꯥꯔꯛꯏꯗꯣ, ꯀꯂꯛ ꯄꯦꯜꯂꯤ꯫" "ꯍꯥ? ꯀꯔꯤꯅꯣ ꯍꯟꯗꯛ ꯃꯔꯛ ꯑꯩꯉꯣꯟꯗ ꯇꯧꯔꯤꯕ ꯃꯌꯥꯝꯁꯤꯕꯣ? ꯅꯠꯇ꯭ꯔꯒ ꯃꯧ ꯑꯇꯣꯝꯕꯤꯅ ꯍꯥꯏꯕꯗꯨ ꯆꯨꯝꯗꯣꯏ ꯖꯥꯠꯂꯝꯃꯤ? ꯑꯩ ꯃꯧ ꯑꯇꯣꯝꯕꯤꯒꯤ ꯃꯅꯥꯛꯇ ꯆꯠꯂꯒ ꯍꯪꯂꯨꯕꯅ ꯐꯗꯣꯏꯔꯅꯦ? ꯀꯗꯥꯏꯗꯅꯣ ꯑꯃꯨꯛ ꯀꯣꯜ ꯂꯤꯛ ꯂꯪꯈꯥꯏꯔꯛꯏꯕꯁꯤꯕꯣ? ꯑꯩ ꯀꯤꯕꯅ ꯁꯤꯗꯧꯔꯦꯃꯤ꯫ ꯃꯧ ꯑꯇꯣꯝꯕꯤ! ꯃꯧ ꯑꯇꯣꯝꯕꯤ! ꯏꯆꯦ ꯌꯥꯏꯔꯣ ꯑꯩꯉꯣꯟꯗ ꯀꯧꯔꯤꯕꯁꯤꯕꯣ? ꯑꯇꯣꯝꯕꯤ! ꯑꯩꯒꯤ ꯊꯋꯥꯏꯁꯦ ꯑꯃꯨꯛꯇꯗꯤ ꯀꯟꯕꯤꯌꯣ꯫ ꯑꯩ ꯁꯤꯗꯧꯔꯦꯃꯤ꯫ ꯑꯩꯕꯨ ꯑꯝꯇ ꯀꯟꯕꯤꯌꯣꯃꯤ꯫ ꯀꯩꯗꯧꯔꯒꯦ ꯏꯆꯦ ꯌꯥꯏ? ꯏꯇꯩ ꯌꯥꯏꯅ ꯐꯨꯔꯛꯏꯔꯣ? ꯅꯇꯩ ꯌꯥꯏꯃꯅ ꯑꯩꯉꯣꯟꯗ ꯐꯨꯔꯗꯤ ꯃꯥ ꯁꯤꯔꯣꯏꯗ꯭ꯔꯣ? ꯑꯌꯣ! ꯑꯃꯨꯛꯀꯁꯨ ꯆꯤꯝꯕꯥꯜꯗ ꯈꯨꯄꯥꯛꯅ ꯊꯥꯔꯛꯑꯦ꯫ ꯑꯌꯣ ꯏꯃꯥ! ꯏꯆꯦ ꯌꯥꯏ, ꯏꯆꯦ ꯌꯥꯏꯒꯤ ꯆꯤꯝꯕꯥꯜꯗꯣ ꯏ ꯊꯣꯛꯑꯦ꯫ ꯑꯗꯨꯒ ꯎꯇꯨꯞꯃꯨꯛꯁꯨ ꯆꯥꯎꯔꯦ꯫ ꯑꯗꯣ ꯏꯆꯦ ꯌꯥꯏ, ꯀꯩꯗꯧꯔꯒꯦ ꯐꯖꯅ ꯍꯥꯏꯌꯣ꯫ ꯑꯩꯅ ꯏꯀꯥꯏꯗꯅ ꯉꯍꯥꯟꯈꯩ ꯀꯅꯥ ꯑꯃꯠꯇꯗ ꯍꯥꯏꯗꯕꯅꯦꯕ꯫ ꯉꯍꯥꯟꯃꯨꯛ ꯅꯪꯅ ꯏꯆꯦ ꯏꯕꯥꯅꯤꯗ ꯏꯃꯥꯒꯤ ꯚꯨꯠꯀꯤ ꯋꯥꯔꯤ ꯂꯤꯕꯗꯣ, ꯅꯣꯡꯉꯥꯜꯂꯒꯅꯦ ꯑꯩꯉꯣꯟꯗꯁꯨ ꯅꯪꯅ ꯍꯥꯏꯕꯗꯨꯒ ꯆꯞ ꯃꯥꯟꯅꯅ ꯑꯃꯨꯛ ꯇꯧꯔꯛꯄꯩ ꯋꯥꯅꯦ ꯍꯥꯏꯕ꯫ ꯉꯁꯤꯁꯨꯅꯦ ꯑꯩꯉꯣꯟꯗ ꯐꯨꯕꯗ ꯑꯩ ꯁꯤꯗꯧꯔꯦꯕ꯫ ꯅꯠꯇꯦ, ꯁꯤꯕꯨ ꯀꯃꯥꯏ ꯇꯧꯔꯒ ꯐꯗꯣꯏꯅꯣ ꯃꯤ? ꯍꯧꯖꯤꯛꯇꯤ ꯑꯩꯅ ꯍꯥꯏꯕ ꯊꯥꯖꯔꯕꯣ ꯏꯆꯦ ꯌꯥꯏ? ꯅꯨꯃꯤꯠꯇꯨꯗꯗꯤ ꯌꯥꯝ ꯀꯟꯅ ꯀꯟꯅ ꯅꯣꯛꯈꯤꯗꯥꯏꯅꯦ? ꯌꯥꯔꯦ, ꯀꯩꯗꯧꯔꯒꯦ? ꯀꯃꯥꯏꯅ ꯇꯧꯔꯒ ꯐꯗꯣꯏꯅꯣ ꯑꯃꯨꯛꯇ ꯍꯥꯏꯔꯛꯑꯣ ꯍꯥꯟꯅ꯫ ꯑꯗꯨꯕꯨꯔꯣ, ꯌꯥꯍꯧ ꯉꯟꯅ ꯅꯨꯃꯤꯠ ꯊꯣꯛꯇ꯭ꯔꯤꯉꯩꯗ ꯍꯧꯒꯠꯄ꯫ ꯑꯗꯨ ꯑꯣꯏꯔꯗꯤ ꯈꯨꯄꯥꯛꯅ ꯊꯥꯔꯛꯑꯔꯣꯏ꯫ ꯏꯃꯨꯡ ꯋꯥꯏꯔꯝ ꯁꯠ ꯁꯠ ꯅꯥꯟꯅ ꯁꯤꯠꯆꯤꯟꯕ꯫ ꯑꯗꯨꯁꯨ ꯃꯅꯤꯡ ꯍꯜꯂꯒ ꯆꯤꯊ ꯅꯥꯟꯊꯍꯧꯕ꯭ꯔꯥꯅ ꯌꯦꯡꯂꯒ꯫ ꯑꯗꯨ ꯑꯣꯏꯔꯗꯤ ꯁꯨꯝꯁꯤꯠꯅꯅꯦ ꯇꯥꯅ ꯇꯥꯅ ꯀꯜꯂꯛꯑꯔꯣꯏ꯫ ꯑꯗꯨꯒ ꯏꯃꯨꯡ ꯁꯨꯃꯥꯡ, ꯃꯥꯡꯒꯣꯜ, ꯃꯅꯤꯡ ꯃꯌꯥꯁꯤꯡꯗꯣ ꯁꯟꯊꯤ ꯂꯩꯉꯣꯏ ꯊꯤꯠꯂꯒ ꯋꯥꯏ ꯅꯥꯟꯅ ꯇꯩꯕ꯫ ꯑꯗꯨ ꯑꯣꯏꯔꯗꯤ ꯅꯨꯔꯥ ꯆꯐꯨꯅ ꯊꯣꯝꯃꯛꯑꯔꯣꯏ꯫ ꯂꯣꯏꯔꯒ ꯏꯔꯨ ꯅꯥꯟꯅ ꯂꯨꯖꯕ꯫ ꯑꯗꯨ ꯑꯣꯏꯔꯕꯗꯤ ꯏꯁꯤꯡ ꯍꯩꯖꯤꯜꯂꯛꯑꯔꯣꯏ꯫ ꯑꯗꯨꯒ ꯆꯥꯛ ꯐꯖꯅ ꯊꯣꯡꯅꯕ ꯇꯧꯕ꯫ ꯑꯗꯨ ꯑꯣꯏꯔꯗꯤ ꯆꯦꯒꯞꯅ ꯆꯞꯂꯒ ꯈꯥꯕꯩꯅ ꯐꯨꯔꯛꯑꯔꯣꯏ꯫ ꯅꯪꯒꯤꯗꯣ ꯀꯣꯟ ꯐꯦꯡꯕꯒꯤ ꯃꯇꯥꯡꯗꯣ ꯀꯥꯎꯔꯝꯂꯕ ꯃꯥꯜꯂꯦ, ꯑꯇꯣꯝꯕꯤ꯫ ꯀꯣꯟꯗꯤ ꯆꯥꯛ ꯇꯣꯛꯄꯒ ꯁꯠ ꯁꯠ ꯐꯦꯡꯗꯣꯛꯄ, ꯍꯣꯔꯦꯜꯒꯤ ꯍꯌꯦꯡꯒꯤ ꯊꯝꯗꯅ꯫ ꯑꯗꯨ ꯑꯣꯏꯔꯗꯤ ꯅꯃꯥꯏꯗ ꯀꯣꯜ ꯑꯃꯥꯡꯕꯅ ꯂꯪꯉꯛꯑꯔꯣꯏꯗꯕꯅꯤ꯫ ꯑꯗꯨꯒꯅꯦ ꯏꯆꯦ ꯌꯥꯏ, ꯏꯋꯥ ꯏꯄꯨꯔꯣꯏꯕꯁꯨ ꯂꯨꯅ ꯇꯧꯕꯤꯌꯣ꯫ ꯑꯩꯒꯤ ꯃꯈꯥꯗ ꯊꯝꯂꯒ ꯃꯤꯅꯥꯏꯗꯧꯅ ꯁꯤꯖꯤꯟꯅꯒꯦ ꯈꯜꯂꯨꯅꯨꯀꯣ꯫ ꯑꯗꯨꯃꯥꯏꯅ ꯇꯧꯕꯗꯣ ꯑꯩꯈꯣꯏꯁꯨ ꯃꯤꯅꯥꯏꯒꯤ ꯅꯨꯄꯤ, ꯃꯤꯅꯥꯏ ꯍꯥꯏꯕꯗꯣ ꯑꯣꯏꯗꯣꯏꯅꯦ꯫ ꯑꯗꯨꯒꯅꯦ, ꯅꯥꯁꯨ ꯌꯥꯝꯅ ꯅꯥꯕꯅꯤꯀꯣ꯫" "ꯏꯇꯩꯃꯒ ꯑꯩꯒꯤ ꯅꯨꯄꯤꯒꯅ ꯁꯥꯟꯅꯔꯤꯕ ꯋꯥꯔꯤꯁꯤꯕꯨ ꯑꯁꯦꯡꯕꯒꯤ ꯑꯣꯏꯔꯕ ꯖꯥꯠꯂꯅꯦ? ꯑꯗꯨꯗꯤ ꯑꯩꯒꯤ ꯏꯃꯥꯁꯤ ꯏꯃꯨꯡꯁꯤꯗ ꯚꯨꯠ ꯑꯣꯜꯂꯒ ꯂꯩꯔꯤꯕ ꯑꯣꯏꯔꯦꯗꯅ꯫ ꯑꯩꯉꯣꯟꯗ ꯈꯨꯄꯥꯛꯅ ꯊꯥꯔꯛꯄꯗꯨꯁꯨ ꯏꯃꯥꯒꯤ ꯚꯨꯠ ꯑꯣꯏꯔꯦꯀꯣ꯫ ꯑꯁ, ꯇꯟꯈ꯭ꯔꯦꯗ꯫" ꯃꯧ ꯌꯥꯏꯃꯅ, "ꯑꯩ ꯏꯄꯥꯝꯗ ꯍꯧꯖꯤꯛꯃꯛ ꯍꯜꯂꯅꯤ꯫ ꯑꯩ ꯌꯨꯝꯁꯤꯗ ꯂꯩꯕ ꯁꯨꯡꯉꯝ ꯉꯝꯂꯔꯣꯏ꯫" "ꯉꯥꯏꯈꯨꯑꯣ ꯏꯆꯦ, ꯏꯄꯥꯝ ꯆꯠꯄꯒꯤ ꯃꯇꯥꯡꯗꯣ ꯍꯥꯏꯈꯤꯒꯦ ꯏꯆꯦ ꯌꯥꯏ꯫ ꯑꯗꯨꯅ ꯍꯦꯟꯅ ꯕꯦꯔꯥ ꯀꯥꯕꯅꯤ꯫" ꯏꯆꯦ ꯌꯥꯏꯁꯤ ꯇꯥꯗ꯭ꯔ ꯃꯥꯜꯂꯤꯅꯦ꯫ ꯍꯣꯏꯗ, ꯁꯤꯃꯗꯤ ꯑꯩꯅ ꯍꯥꯏꯗ꯭ꯔꯕꯁꯨ ꯃꯥ ꯃꯁꯥꯅ ꯑꯗꯨꯝ ꯈꯪꯖꯔꯁꯅꯤ꯫ ꯉꯥꯏꯍꯥꯛ ꯂꯩꯔꯒ ꯃꯧ ꯌꯥꯏꯃꯗꯣ ꯏꯄꯥꯝꯗ ꯆꯠꯂꯔꯣꯏꯌꯦ ꯍꯥꯏꯅ ꯀꯟꯅ ꯀꯟꯅ ꯀꯞꯇꯨꯅ ꯏꯃꯨꯡꯗ ꯀꯣꯏꯆꯦꯜ ꯆꯦꯜꯂꯝꯃꯤ꯫ ꯅꯨꯃꯤꯠ ꯈꯔꯅꯤ ꯂꯩꯔꯒꯗꯤ ꯃꯧ ꯌꯥꯏꯃꯁꯨ ꯃꯧ ꯃꯔꯝ ꯃꯣꯛꯄꯤ ꯑꯐꯕꯤ ꯑꯣꯏꯗꯨꯅ ꯒ꯭ꯌꯥꯟ ꯇꯥꯅ ꯑꯃꯨꯛ ꯂꯩꯈꯤꯔꯝꯃꯤ꯫ ꯑꯗꯨꯒ ꯃꯧ ꯑꯍꯟꯗ ꯑꯃꯨꯛ ꯇꯥꯃꯨꯒꯤ ꯊꯋꯥꯏꯗꯨꯅ ꯃꯧ ꯌꯥꯏꯃꯒ ꯑꯇꯣꯝꯕꯤꯒꯗ ꯇꯧꯕꯗꯨꯃꯛ ꯇꯧꯕ ꯍꯧꯔꯝꯃꯤ꯫ ꯃꯧ ꯑꯍꯜꯁꯨ ꯑꯍꯥꯟꯕꯗꯗꯤ ꯍꯥꯏꯕ ꯏꯀꯥꯏꯗꯨꯅ ꯀꯅꯥꯃꯠꯇꯗ ꯍꯥꯏꯗꯣꯛꯂꯝꯗꯦ꯫ ꯑꯀꯣꯟꯕꯗꯗꯤ ꯈꯥꯡꯕ ꯉꯝꯂꯛꯇꯕꯗꯩ ꯃꯧ ꯑꯅꯤꯗ ꯍꯥꯏꯗꯣꯛꯂꯝꯃꯤ꯫ ꯑꯗꯨꯅ ꯃꯧ ꯑꯇꯣꯝꯕꯤꯒ ꯌꯥꯏꯃꯒꯅ ꯃꯧ ꯑꯍꯟꯗ ꯏꯃꯥꯅ ꯌꯥꯅꯕ ꯑꯃꯨꯛ ꯇꯥꯛꯂꯝꯃꯤ꯫ ꯃꯧ ꯑꯍꯟꯅ, "ꯀꯔꯤ ꯍꯥꯏꯕ? ꯅꯣꯏꯅ ꯍꯥꯏꯔꯤꯕꯁꯤꯡꯗꯣ ꯇꯧ ꯍꯥꯏꯕ? ꯑꯩ ꯀꯤꯗꯅꯒ ꯑꯗꯨꯃꯥꯏꯅ ꯇꯧꯒꯗꯕ ꯅꯨꯄꯤꯗꯣ ꯑꯩ ꯅꯠꯇꯦ꯫ ꯑꯗꯨꯏ ꯁꯔꯨꯛꯅꯦ, ꯏꯆꯥ ꯑꯍꯨꯝꯁꯤ ꯄꯨꯔꯒ ꯏꯄꯥꯝꯗ ꯍꯟꯖꯈ꯭ꯔꯒꯦ꯫ ꯌꯨꯝꯁꯤꯗ ꯑꯃꯨꯛ ꯍꯟꯅ ꯈꯣꯡꯒꯨꯜꯁꯨ ꯇꯥꯔꯛꯑꯔꯣꯏ ꯑꯩ꯫" ꯃꯧ ꯑꯇꯣꯝꯕꯤꯅ, "ꯏꯆꯦ ꯑꯍꯜ, ꯉꯥꯏꯈꯨꯑꯣ, ꯏꯄꯥꯝꯗ ꯆꯠꯄꯩ ꯃꯇꯥꯡꯗꯣ ꯍꯥꯏꯗꯧ ꯋꯥꯠꯂꯤꯌꯦ꯫" ꯃꯧ ꯌꯥꯏꯃꯅ, "ꯌꯥꯔꯦ, ꯍꯥꯏꯔꯨꯔꯅꯨ ꯑꯇꯣꯝꯕꯤ꯫ ꯑꯗꯨꯃꯗꯤ ꯏꯕꯥꯅꯤꯗꯧꯅ ꯃꯥ ꯃꯁꯥꯅ ꯑꯗꯨꯝ ꯈꯪꯖꯔꯁꯅꯤ꯫" ꯃꯧ ꯑꯇꯣꯝꯕꯤꯅ, "ꯑꯣ, ꯍꯧꯈ꯭ꯔꯦ ꯏꯆꯦ ꯑꯍꯟꯁꯦ, ꯀꯞꯄ ꯂꯥꯎꯕ ꯍꯧꯔꯦ꯫ ꯅꯥꯕꯅꯤꯍꯦ꯫ ꯀꯔꯣꯝꯗꯒꯤ ꯀꯗꯥꯏꯗꯒꯤ ꯐꯨꯔꯛꯇꯣꯏꯅꯣꯁꯨ ꯈꯪꯗꯕꯤ ꯄꯪꯐꯨꯗ ꯐꯨꯔꯛꯄꯅꯤꯍꯦ꯫" ꯃꯧ ꯌꯥꯏꯃꯅ, "ꯑꯩꯗꯤ ꯑꯁꯤꯕꯨꯗꯤ ꯈꯔꯕꯨ ꯐꯩ꯫ ꯑꯩꯉꯣꯟꯗꯗꯤ ꯅꯣꯡꯃ ꯑꯩꯅ ꯌꯥꯍꯧ ꯊꯦꯡꯅ ꯇꯨꯝꯂꯒ ꯃꯤꯠ ꯄꯥꯡꯊꯣꯔꯛꯄꯗ ꯏꯃꯥꯅ ꯃꯁꯝꯒ ꯊꯥꯗꯣꯛꯂꯒ ꯀꯥꯡꯈꯜ ꯃꯊꯛꯇ ꯄꯥꯏꯔꯒ ꯑꯩꯉꯣꯟꯗ ꯌꯦꯡꯂꯒ ꯂꯩꯔꯝꯕꯒꯤ ꯋꯥꯅꯤ꯫ ꯑꯁ, ꯃꯗꯨ ꯎꯕꯗ ꯑꯩꯗꯤ ꯏꯃꯥ ꯍꯥꯏꯅ ꯂꯥꯎꯔꯒ ꯑꯗꯨꯝ ꯋꯥꯟꯊꯈ꯭ꯔꯕꯅꯤꯃꯤ꯫" ꯃꯧ ꯑꯇꯣꯝꯕꯤꯅ, "ꯑꯩꯒꯤꯗꯤ ꯃꯤꯀꯞ ꯊꯣꯛꯂꯛꯄꯗ ꯈꯨꯌꯥꯗ ꯐꯝꯂꯒ ꯅꯣꯛꯂꯒꯅꯦ ꯑꯩꯉꯣꯟꯗ ꯌꯦꯡꯂꯒ ꯂꯩꯔꯝꯃꯤꯅꯦ ꯍꯥꯏꯕ꯫ ꯑꯗꯣ ꯃꯇꯝꯗꯨꯗꯤ ꯏꯃꯥꯒꯤ ꯚꯨꯠꯇꯣ ꯌꯥꯝꯅꯁꯨ ꯀꯤ, ꯌꯥꯝꯅꯁꯨ ꯅꯨꯡꯁꯤꯔꯝꯗꯦ꯫ ꯑꯗꯨꯕꯨ ꯍꯧꯖꯤꯛꯇꯤ ꯑꯩ ꯏꯃꯥꯕꯨ ꯌꯥꯝꯅ ꯅꯨꯡꯁꯤ, ꯏꯆꯦ ꯌꯥꯏ꯫ ꯍꯣꯏ, ꯑꯩꯁꯨ ꯏꯃꯥꯕꯨ ꯌꯥꯝꯅ ꯅꯨꯡꯁꯤꯔꯛꯑꯦ ꯍꯧꯖꯤꯛꯇꯤ꯫ ꯑꯩꯈꯣꯏꯅ ꯑꯐꯕ ꯃꯃꯧ ꯑꯃ ꯑꯣꯏꯔꯝꯂꯕꯗꯤ ꯉꯁꯤ ꯑꯩꯈꯣꯏꯒꯤ ꯏꯅꯥꯛꯇ ꯏꯃꯥꯗꯣ ꯍꯔꯥꯎ ꯍꯔꯥꯎ ꯃꯁꯨꯁꯤꯡꯁꯤꯒ ꯁꯥꯟꯅꯔꯒ ꯅꯨꯡꯉꯥꯏꯅ ꯂꯩꯖꯔꯝꯒꯗꯕꯅꯤꯀꯣ꯫ ꯍꯣꯏ, ꯏꯆꯦ ꯌꯥꯏ, ꯑꯩꯈꯣꯏ ꯑꯍꯨꯝꯁꯤ ꯌꯥꯝꯅ ꯐꯠꯇꯦꯀꯣ, ꯏꯆꯦ ꯌꯥꯏ꯫ ꯂꯥꯏꯒꯨꯝꯂꯕ ꯃꯕꯨꯛ ꯃꯄꯥꯎ ꯐꯔꯕ ꯏꯅꯦꯝꯕꯣꯛ ꯑꯃ ꯐꯪꯂꯕ ꯐꯥꯎꯕ ꯑꯩꯈꯣꯏꯅ ꯐꯠꯃꯟꯗꯗꯅ ꯍꯦꯛ ꯃꯥꯡꯍꯜꯂꯤꯗꯀꯣ꯫ ꯏꯃꯥ, ꯅꯃꯧ ꯐꯠꯇꯕꯤ ꯑꯩꯈꯣꯏꯕꯨ ꯉꯥꯛꯄꯤꯌꯨꯀꯣ꯫ ꯑꯗꯨꯒ ꯏꯃꯥ, ꯃꯊꯪ ꯃꯄꯣꯛꯇꯗꯤ ꯏꯅꯦꯝꯕꯣꯛ ꯅꯠꯇꯕꯤ ꯏꯃꯥ ꯑꯣꯏꯅ ꯐꯪꯍꯟꯕꯤꯌꯣ, ꯏꯃꯥ꯫ ꯃꯧ ꯌꯥꯏꯃꯅ, "ꯏꯃꯥ, ꯅꯪꯒꯤ ꯊꯋꯥꯏꯗꯣ ꯅꯆꯥ ꯅꯃꯧ ꯑꯩꯈꯣꯏꯕꯨ ꯋꯥꯔꯛꯄꯤꯅꯕ ꯑꯩꯈꯣꯏꯒꯤ ꯏꯅꯥꯛꯇ ꯑꯗꯨꯝ ꯂꯩꯕꯤꯌꯨꯀꯣ, ꯏꯃꯥ꯫" ꯑꯁꯨꯝꯅ ꯅꯨꯃꯤꯠ ꯈꯔꯅꯤ ꯍꯧꯈ꯭ꯔꯦ꯫ ꯃꯧ ꯑꯍꯜꯁꯨ ꯑꯐꯕꯤ ꯃꯧ ꯑꯃ ꯑꯣꯏꯗꯨꯅ ꯃꯅꯦꯝꯕꯣꯛꯇ ꯇꯧꯈꯤꯕꯁꯤꯡꯗꯨꯕꯨ ꯅꯤꯡꯁꯤꯡꯂꯨꯔꯒ ꯅꯤꯡꯉꯝꯗꯅ ꯀꯞꯆꯔꯝꯃꯤ꯫ ꯑꯗꯨꯕꯨ ꯃꯆꯥꯅꯨꯄꯥ ꯑꯍꯨꯝꯗꯨꯗꯤ ꯋꯥ ꯇꯥꯅꯗꯨꯅ ꯏꯃꯨꯡꯗ ꯃꯃꯥꯒꯤ ꯚꯨꯠ ꯂꯩꯔꯦ ꯍꯥꯏꯅ ꯑꯃꯥꯏꯕ ꯀꯧꯔꯒ ꯃꯃꯥꯕꯨ ꯇꯥꯟꯅꯕ ꯈꯟꯅꯔꯝꯃꯤ꯫ ꯑꯃꯥꯏꯕꯅ, "ꯅꯃꯥꯒꯤ ꯊꯋꯥꯏꯗꯨꯅ ꯚꯨꯠ ꯑꯣꯜꯂꯒ ꯅꯇꯨ ꯅꯆꯥꯗ ꯑꯣꯠꯇꯨꯅ ꯂꯩꯔꯦꯕ꯫" ꯃꯌꯥꯝꯕ ꯑꯍꯜꯅ, "ꯍꯣꯏ ꯈꯨꯔꯥ, ꯏꯃꯥꯗꯨꯒꯤ ꯊꯋꯥꯏꯗꯨꯅ ꯑꯩꯒꯤ ꯅꯨꯄꯤꯒꯁꯦ ꯐꯨꯕꯗꯅꯦ ꯁꯤꯔꯝꯗꯧꯔꯕꯅꯤꯅꯦ ꯈꯨꯔꯥ꯫" ꯌꯥꯏꯃꯅ, "ꯑꯩꯒꯤꯁꯨꯅꯤ ꯈꯨꯔꯥ, ꯁꯨꯃꯥꯏꯅ ꯑꯩꯒꯤ ꯏꯃꯥꯅ ꯇꯧꯔꯛꯀꯅꯤꯒ ꯍꯥꯏꯕꯁꯦ ꯑꯩꯈꯣꯏ ꯑꯍꯨꯝꯗꯤ ꯁꯨꯛꯊꯥ ꯊꯥꯖꯔꯨꯗ꯭ꯔꯕꯅꯤ ꯈꯨꯔꯥ ꯑꯃꯥꯏꯕ꯫" ꯑꯃꯥꯏꯕꯗꯨꯅ, "ꯍꯤꯡꯂꯤꯉꯩ ꯃꯇꯝꯗ ꯃꯅꯦꯝꯅ ꯃꯃꯧ ꯑꯣꯠꯄ, ꯃꯃꯧꯅ ꯃꯅꯦꯝ ꯑꯣꯠꯄꯗꯤ ꯌꯥꯝꯅ ꯊꯦꯡꯅꯔꯦ ꯑꯩꯒꯤ ꯏꯃꯨꯡꯗꯒꯤ ꯍꯧꯔꯒ꯫ ꯑꯗꯨꯕꯨ ꯁꯤꯔꯕ ꯃꯇꯨꯡꯗ ꯐꯥꯎꯕ ꯃꯅꯦꯝꯅ ꯃꯃꯧ ꯑꯣꯠꯄꯒꯤ ꯋꯥꯔꯤꯁꯤꯗꯤ ꯉꯁꯤꯅ ꯑꯍꯥꯟꯕꯅꯤꯍꯦ ꯈꯨꯔꯥꯅ ꯇꯥꯔꯤꯕꯁꯦ꯫ ꯑꯗꯣ ꯅꯣꯏ ꯌꯨꯝꯁꯤꯁꯨ ꯑꯣꯟꯊꯣꯛꯅ ꯂꯥꯞꯈ꯭ꯔꯦ, ꯌꯧꯕ ꯁꯨꯛꯅꯥꯏ ꯍꯦꯛ ꯅꯥꯏꯗꯦꯍꯦ꯫ ꯑꯗꯨꯒ ꯁꯤꯅ ꯀꯅꯥꯏ ꯌꯨꯝꯗꯅꯣ ꯑꯩꯈꯣꯏꯅ ꯆꯪꯂꯛꯏꯁꯤꯅ? ꯊꯣꯡꯒꯥꯜꯗꯒꯤ ꯃꯅꯤꯡ ꯐꯥꯎꯕ ꯅꯥꯄꯤ ꯃꯀꯥ ꯑꯃꯠꯇ ꯍꯦꯛ ꯎꯗꯈꯩ ꯑꯁꯨꯛ ꯌꯥꯝꯅ ꯅꯥꯜꯂꯤꯕꯁꯤꯕꯣ? ꯌꯨꯝꯁꯤꯅ ꯃꯔꯣꯜ ꯑꯃ ꯐꯖꯔꯤꯕ, ꯅꯥꯜꯂꯤꯕ꯫ ꯃꯁꯤꯒꯤ ꯌꯨꯝꯗ ꯂꯩꯕ ꯃꯧꯁꯤꯡꯗꯣ ꯃꯁꯥ ꯅꯥꯜꯂꯝꯒꯅꯤ, ꯃꯕꯨꯛꯁꯨ ꯐꯔꯝꯒꯅꯤꯕꯣ꯫" ꯑꯇꯣꯝꯕꯅ, "ꯈꯨꯔꯥ, ꯑꯩꯈꯣꯏ ꯌꯨꯝꯗꯅꯤ ꯆꯪꯂꯛꯏꯁꯦ꯫" "ꯍꯥ? ꯁꯤꯕꯨ ꯅꯣꯏ ꯑꯍꯨꯝꯒꯤ ꯌꯨꯝꯂꯅꯦ? ꯑꯁꯨꯛ ꯌꯥꯝꯅ ꯅꯥꯟꯕ ꯐꯖꯕꯁꯤꯕꯣ? ꯁꯤꯗꯕꯨ ꯅꯣꯏ ꯏꯃꯥꯒꯤ ꯚꯨꯠꯅ ꯃꯧꯁꯤꯡꯗ ꯑꯣꯜꯂꯤ ꯍꯥꯏꯔꯤꯕꯁꯤꯕꯨ ꯊꯥꯖꯈꯤꯗ꯭ꯔꯦꯗ꯫ ꯑꯗꯨꯒ ꯃꯥꯡꯒꯣꯜꯗ ꯅꯨꯄꯤ ꯌꯥꯝ ꯍꯔꯥꯎꯅ ꯅꯣꯛꯂꯤꯁꯤꯅ ꯀꯅꯥ ꯀꯅꯥꯅꯣ?" ꯃꯌꯥꯝꯕ ꯑꯍꯟꯅ, "ꯑꯩꯒꯤ ꯅꯨꯄꯤꯒ ꯏꯅꯥꯎꯅꯤꯄꯥ ꯑꯅꯤꯒꯤ ꯅꯨꯄꯤꯒꯅꯤ꯫" "ꯑꯦ, ꯀꯔꯤꯅꯣ ꯍꯥꯏꯔꯤꯕꯁꯤꯕꯣ? ꯅꯣꯏ ꯑꯍꯨꯝꯕꯨ ꯅꯪ ꯅꯪ ꯅꯨꯄꯤꯗ ꯅꯃꯥꯒꯤ ꯚꯨꯠꯅ ꯑꯣꯠꯄꯗ ꯂꯩꯕ ꯉꯝꯗ꯭ꯔꯦ, ꯌꯥꯝꯅ ꯋꯥꯔꯦ ꯍꯥꯏꯗꯥꯏꯅꯦ? ꯑꯗꯨꯒ ꯅꯇꯨꯁꯤꯡꯁꯤꯗꯤ ꯍꯦꯛ ꯎꯕꯗ ꯃꯣꯏꯃꯨꯛ ꯅꯨꯡꯉꯥꯏꯅ ꯂꯩꯕ ꯃꯧ ꯑꯇꯩ ꯂꯩꯔꯝꯗꯧꯕ ꯃꯥꯟꯗꯦꯗ꯫" ꯃꯧ ꯑꯍꯟꯅ, "ꯀꯅꯥꯅꯣ ꯃꯣꯏꯅ ꯄꯨꯔꯒ ꯂꯥꯛꯏꯕ ꯑꯍꯜꯁꯤꯅ? ꯑꯃꯥꯏꯕꯕꯨ ꯃꯥꯜꯂꯤꯅꯦ ꯐꯤꯖꯦꯠꯁꯦ꯫" ꯃꯧ ꯌꯥꯏꯃꯅ, "ꯀꯔꯤꯒꯤ ꯂꯥꯛꯏꯖꯥꯠꯅꯣ ꯑꯃꯥꯏꯕꯗꯤ?" ꯃꯧ ꯑꯇꯣꯝꯕꯤꯅ, "ꯇꯥꯇꯣꯟ, ꯑꯍꯜꯁꯤꯕꯨ ꯀꯅꯥꯅꯣ?" "ꯈꯨꯔꯥꯁꯤꯔꯣ? ꯑꯃꯥꯏꯕꯅꯦ꯫ ꯌꯥꯝꯅ ꯍꯩꯈ꯭ꯔꯖꯥꯠꯅꯤꯍꯦ꯫ ꯈꯨꯔꯥ ꯑꯃꯥꯏꯕꯁꯦ ꯌꯥꯝ ꯋꯥꯅ ꯊꯤꯔꯒ ꯄꯨꯔꯛꯂꯤꯅꯦ꯫" ꯃꯧ ꯑꯍꯟꯅ, "ꯑꯗꯣ ꯀꯔꯤꯒꯤꯅꯣ ꯑꯃꯥꯏꯕꯗꯤ ꯑꯩꯈꯣꯏꯗ ꯄꯨꯔꯛꯂꯤꯕꯗꯤ? ꯂꯥꯏ ꯇꯤꯟ ꯈꯣꯏꯔꯝꯒꯗꯕꯁꯨ ꯑꯃꯠꯇ ꯂꯩꯇꯅ꯫" ꯃꯌꯥꯝꯕ ꯑꯍꯟꯅ, "ꯀꯔꯤꯒꯤ ꯂꯩꯇꯅꯦ? ꯏꯃꯥꯒꯤ ꯊꯋꯥꯏꯅ ꯚꯨꯠ ꯑꯣꯜꯂꯒ ꯅꯣꯏ ꯑꯍꯨꯝꯗ ꯑꯣꯠꯂꯤꯕ, ꯌꯨꯝꯁꯤꯗ ꯇꯝꯅꯔꯤꯕꯁꯤꯗꯤ꯫ ꯑꯗꯨꯅ ꯑꯃꯥꯏꯕ ꯄꯨꯔꯛꯏꯕꯅꯤ꯫ ꯏꯃꯥꯒꯤ ꯊꯋꯥꯏꯗꯣ ꯑꯃꯨꯛ ꯍꯟꯅ ꯌꯨꯝꯁꯤꯗ ꯂꯥꯛꯇꯅꯕ ꯂꯥꯏ ꯇꯤꯟ ꯈꯣꯏꯔꯝ ꯊꯣꯛꯁꯦꯅ꯫" ꯃꯧ ꯌꯥꯏꯃꯅ, "ꯀꯔꯤꯅꯣ? ꯐꯠꯈꯤꯗ꯭ꯔꯕ ꯑꯩꯈꯣꯏꯅ ꯋꯥꯈꯜ ꯇꯥꯔꯛꯇꯨꯅ ꯏꯃꯥꯕꯨ ꯑꯁꯨꯛ ꯌꯥꯝꯅ ꯅꯨꯡꯁꯤꯔꯛꯂꯕ ꯀꯥꯟꯁꯤꯗ ꯃꯣꯏ ꯑꯍꯨꯝꯅ ꯏꯃꯥ ꯇꯥꯅꯦꯅ ꯐꯠꯇꯕ ꯃꯆꯥꯗꯧꯅ ꯇꯧꯔꯛꯏꯁꯤꯅ?" ꯌꯥꯏꯃꯅ, "ꯇꯨꯃꯤꯟꯅ ꯂꯩꯌꯨ, ꯅꯪꯅ ꯀꯔꯤ ꯈꯪꯂꯗꯅ?" ꯑꯃꯥꯏꯕꯅ, "ꯑꯩ ꯅꯣꯏ ꯑꯍꯨꯝꯒꯤ ꯏꯃꯨꯡꯗ ꯆꯪꯂꯒ ꯍꯥꯟꯅ ꯑꯃꯨꯛꯇ ꯌꯦꯡꯒꯦꯀꯣ꯫" ꯃꯧ ꯑꯍꯨꯝꯗꯨꯅ, "ꯈꯨꯔꯥ, ꯑꯃꯨꯛꯇ ꯉꯥꯏꯈꯨꯑꯣ꯫ ꯏꯃꯥ ꯇꯥꯟꯕ ꯌꯥꯔꯣꯏꯌꯦ꯫ ꯈꯨꯔꯥ, ꯌꯨꯝꯗ ꯑꯃꯨꯛ ꯍꯟꯕꯤꯈ꯭ꯔꯣ꯫" "ꯀꯔꯤꯅꯣꯅꯦ ꯍꯥꯏꯔꯤꯕꯁꯤꯕꯣ? ꯑꯇꯣꯞꯄꯒꯤ ꯆꯠꯀꯗꯕꯁꯨ ꯅꯋꯥꯁꯤꯡꯁꯤꯅ ꯐꯥꯔꯒ ꯄꯨꯕꯤꯔꯛꯂꯒ ꯆꯠꯈ꯭ꯔꯣꯅ ꯍꯥꯏꯔꯤꯕꯁꯤꯕꯣ? ꯑꯩꯗꯤꯅꯦ, ꯂꯥꯛꯂꯕꯅꯤꯅ ꯅꯃꯥꯒꯤ ꯊꯋꯥꯏꯗꯣ ꯇꯥꯟꯗꯅꯗꯤ ꯌꯨꯝꯗ ꯍꯜꯂꯣꯏ꯫ ꯑꯗꯨꯒ ꯅꯨꯄꯥ ꯅꯣꯏ ꯑꯍꯨꯝꯅꯦ, ꯑꯩꯒꯤ ꯑꯋꯥꯃꯟ ꯃꯇꯤꯛ ꯆꯥꯅ ꯄꯨꯊꯣꯛꯂꯒ ꯊꯝꯃꯨ꯫ ꯑꯩ ꯅꯃꯥ ꯇꯥꯟꯒꯦ꯫" ꯃꯧ ꯑꯍꯟꯅ, "ꯈꯨꯔꯥꯒꯤ ꯋꯥꯔꯤꯗꯣ ꯑꯩꯈꯣꯏ ꯈꯪꯗꯦ꯫ ꯑꯗꯨꯅ ꯏꯃꯥꯒꯤ ꯊꯋꯥꯏꯗꯤ ꯇꯥꯟꯕ ꯁꯨꯛꯌꯥ ꯌꯥꯔꯣꯏ ꯍꯥꯏꯔꯤꯁꯤꯅꯤ꯫ ꯏꯃꯥ ꯂꯩꯕꯒꯤ ꯉꯁꯤ ꯑꯩꯈꯣꯏ ꯑꯍꯨꯝꯅ ꯃꯤ ꯑꯣꯏꯕ ꯉꯝꯂꯤꯕꯅꯤ꯫ ꯑꯗꯨꯅ ꯏꯃꯥ ꯇꯥꯟꯕ ꯁꯨꯛꯌꯥ ꯌꯥꯔꯣꯏ꯫" "ꯅꯣꯏ ꯍꯥꯟꯅ ꯁꯥ ꯑꯣꯏꯔꯝꯕ꯭ꯔꯥ ꯍꯥꯏꯁꯦ, ꯏꯕꯦꯝꯃ? ꯅꯨꯄꯥ ꯅꯣꯏꯕꯨ ꯅꯪ ꯅꯪ ꯅꯇꯨꯁꯤꯡꯁꯦ ꯐꯥꯖꯤꯜꯂꯨꯅꯦ, ꯈꯨꯔꯥ ꯊꯦꯡꯂꯅꯤꯅꯦ꯫" ꯃꯌꯥꯝꯕ ꯑꯍꯟꯅ, "ꯌꯥꯏꯃ, ꯑꯇꯣꯝꯕ, ꯑꯉꯥꯡꯁꯤꯡꯁꯦ ꯁꯨꯃꯥꯡꯗ ꯉꯥꯏꯍꯥꯛꯇ ꯂꯩꯍꯜꯂꯨ꯫ ꯈꯨꯔꯥꯁꯤ ꯍꯟꯕ ꯑꯃꯨꯛ ꯊꯦꯡꯈꯤꯅꯤ꯫" ꯃꯆꯤꯜ ꯃꯅꯥꯎ ꯑꯍꯨꯝꯗꯨꯅ ꯃꯥꯒꯤ ꯃꯥꯒꯤ ꯅꯨꯄꯤꯗꯨ ꯐꯥꯖꯤꯟꯗꯨꯅ ꯊꯝꯂꯒ ꯑꯃꯥꯏꯕꯗꯨ ꯏꯃꯨꯡꯗ ꯆꯪꯈꯤꯔꯝꯃꯤ꯫ ꯑꯗꯨꯕꯨ ꯇꯥꯃꯨꯗꯤ ꯃꯁꯨꯁꯤꯡꯒ ꯏꯃꯨꯡꯗ ꯁꯥꯟꯅꯗꯨꯅ ꯂꯩꯔꯝꯃꯤ꯫ ꯃꯗꯨ ꯎꯕꯗ ꯑꯃꯥꯏꯕꯗꯨꯅ ꯃꯁꯨꯁꯤꯡꯗꯨ ꯃꯄꯥꯟꯗ ꯇꯥꯟꯊꯣꯔꯛꯂꯝꯃꯤ꯫ "ꯅꯃꯥꯒꯤ ꯊꯋꯥꯏꯁꯤꯗꯤ ꯌꯨꯝꯁꯤꯗ ꯂꯩꯔꯦꯗꯅ꯫ ꯑꯅꯤꯕꯨ ꯁꯨꯕꯁꯨ ꯃꯥꯜꯂꯤꯅꯦ ꯊꯋꯥꯏꯁꯦ꯫ ꯑꯃꯗꯤ ꯅꯨꯄꯥꯅꯤꯅꯦ꯫ ꯈꯗꯥꯡꯗ ꯁꯝꯕ꯭ꯔꯨ ꯑꯆꯧꯕ ꯑꯃꯁꯨ ꯊꯨꯡꯏ꯫ ꯃꯀꯣꯏꯁꯨ ꯈꯥꯏ꯫ ꯑꯗꯨꯒ ꯃꯈꯨꯠꯁꯨ ꯌꯥꯝ ꯁꯥꯡꯉꯤꯅꯦ꯫" ꯃꯌꯥꯝꯕ ꯑꯍꯟꯅ, "ꯀꯔꯤ ꯍꯥꯏꯕ ꯈꯨꯔꯥ? ꯑꯗꯨꯗꯤ ꯑꯩꯈꯣꯏ ꯄꯥꯕꯅꯤꯅꯦ꯫" ꯌꯥꯏꯃꯅ, "ꯏꯃꯥꯗꯤ ꯁꯤꯔꯒ ꯄꯥꯕ ꯑꯃꯨꯛ ꯄꯨꯔꯒ ꯌꯨꯝꯗ ꯂꯥꯛꯏꯕ ꯑꯣꯏꯔꯦ꯫" ꯑꯇꯣꯝꯕꯅ, "ꯄꯥꯕꯗꯣ ꯚꯨꯠ ꯑꯣꯜꯂꯒ ꯏꯃꯥꯒ ꯄꯨꯟꯅ ꯌꯨꯝꯁꯤꯗ ꯂꯩꯔꯕꯀꯣ? ꯑꯗꯣ ꯈꯨꯔꯥ, ꯍꯧꯖꯤꯛꯄꯨ ꯑꯩꯈꯣꯏ ꯀꯔꯤ ꯇꯧꯒꯅꯤ?" "ꯀꯔꯤ ꯇꯧꯅꯤ? ꯑꯅꯤꯃꯛ ꯇꯥꯟꯕ ꯅꯠꯇꯅ꯫" ꯃꯧ ꯑꯍꯨꯝꯗꯨꯅ, "ꯄꯥꯕꯁꯨ ꯂꯩꯕ ꯑꯣꯏꯔꯦ꯫ ꯑꯩꯈꯣꯏ ꯑꯍꯨꯝꯗ ꯋꯥꯔꯛꯄ ꯀꯥꯟꯗꯣ, ꯏꯃꯥ ꯃꯥꯟꯗꯕ ꯈꯨꯐꯨ ꯑꯃꯨꯛ ꯑꯃꯨꯛ ꯌꯥꯎꯔꯛꯑꯦꯗꯤ ꯄꯥꯕ ꯑꯣꯏꯔꯦꯗꯅ꯫ ꯑꯗꯨꯕꯨ ꯍꯧꯖꯤꯛꯇꯤ ꯏꯅꯦꯝ ꯏꯀꯨꯅ ꯋꯥꯔꯛꯄꯤꯗꯨꯅ ꯑꯩꯈꯣꯏ ꯑꯍꯨꯝꯁꯦ ꯑꯐꯕꯤ ꯃꯧ ꯍꯥꯏꯕꯗꯣ ꯑꯣꯏꯍꯜꯂꯕꯅꯤꯀꯣ꯫ ꯈꯨꯔꯥ, ꯏꯃꯥꯒ ꯄꯥꯕꯒꯗꯣ ꯇꯥꯟꯕꯤꯒꯅꯨꯀꯣ꯫" "ꯅꯨꯄꯥꯁꯥ, ꯅꯇꯨ ꯅꯇꯨꯈꯩꯁꯤ ꯑꯩꯉꯣꯟꯗ ꯌꯦꯠꯍꯜꯂꯛꯀꯅꯨꯀꯣ꯫ ꯀꯗꯥꯏꯗ ꯂꯩꯈ꯭ꯔꯦ ꯑꯩꯒꯤ ꯄꯣꯠ ꯆꯩꯗꯣ? ꯑꯣ, ꯁꯤꯗ ꯂꯩꯔꯦ꯫ ꯑꯩ ꯊꯣꯡ ꯂꯣꯟꯁꯤꯟꯒꯦꯀꯣ꯫ ꯚꯨꯠ ꯇꯥꯟꯒꯦ ꯍꯩ꯫" ꯑꯃꯥꯏꯕꯗꯨ ꯏꯃꯨꯡꯗ ꯆꯪꯈꯤꯕꯒ ꯉꯥꯏꯍꯥꯛ ꯂꯩꯔꯒ ꯌꯥꯝ ꯀꯟꯅ ꯀꯟꯅ ꯂꯥꯎꯔꯛꯏ꯫ ꯑꯗꯨꯒ ꯊꯣꯡ ꯇꯞꯅ ꯍꯥꯡꯗꯣꯔꯛꯂꯒ, "ꯏꯕꯨꯡꯉꯣ, ꯅꯣꯏ ꯑꯍꯨꯝ ꯑꯃꯨꯛꯇ ꯂꯥꯛꯎꯍꯦ꯫ ꯑꯌꯣ, ꯑꯌꯣ ꯏꯃꯥ, ꯆꯪꯉꯣ, ꯆꯪꯉꯣ꯫ ꯈꯨꯔꯥꯗꯤ ꯌꯨꯝꯗ ꯆꯠꯂꯒꯦ꯫ ꯉꯁꯤꯗꯩ ꯑꯃꯥꯏꯕꯒꯤ ꯁꯤꯟꯐꯝꯁꯦ ꯇꯣꯛꯂꯒ ꯌꯦꯟ ꯉꯥꯅꯨ ꯑꯣꯏꯅ ꯂꯣꯏꯔꯒꯦꯍꯦ꯫ ꯑꯌꯣ, ꯅꯥꯏꯍꯦ ꯏꯕꯣ꯫ ꯃꯧ ꯑꯍꯨꯝꯁꯦ ꯃꯌꯥ ꯈꯤꯒꯠꯂꯤꯕ ꯀꯥꯏꯗꯨꯅꯤꯅꯦ꯫ ꯍꯦ ꯃꯧ ꯑꯍꯨꯝ, ꯅꯣꯏ ꯑꯍꯨꯝꯅ ꯊꯣꯛꯍꯜꯂꯤꯕ ꯉꯥꯛꯇꯅꯤ ꯉꯁꯤ ꯑꯩꯕꯨ ꯚꯨꯠꯅ ꯑꯁꯨꯛ ꯊꯤꯅ ꯐꯨꯔꯛꯏꯁꯦ꯫ ꯅꯣꯏꯅ ꯍꯥꯟꯅꯗꯒꯤ ꯑꯐꯕꯤ, ꯃꯅꯦꯝ ꯃꯀꯨ ꯅꯤꯡꯕꯤ ꯃꯧ ꯑꯣꯏꯔꯝꯂꯕꯗꯤꯅꯦ, ꯁꯤ ꯌꯧꯅ ꯑꯩꯅ ꯅꯥꯔꯝꯃꯣꯏꯗꯕꯅꯤꯀꯣ꯫ ꯑꯌꯣ, ꯑꯌꯥ, ꯌꯥ, ꯑꯌꯣ꯫ ꯃꯧ ꯑꯍꯨꯝꯗꯨꯅ, "ꯀꯂꯛ ꯄꯦꯜꯂꯤ, ꯃꯣꯏ ꯑꯍꯨꯝꯁꯤꯁꯨ ꯐꯨꯔꯛꯂꯗꯤ ꯐꯅꯤꯗ꯫ ꯑꯦ, ꯃꯈꯣꯜ ꯇꯥꯔꯦ꯫ ꯐꯨꯈ꯭ꯔꯦ, ꯐꯨꯈ꯭ꯔꯦ꯫ ꯐꯨꯔꯣꯍꯦ, ꯐꯨꯔꯣ꯫ ꯃꯃꯥ ꯃꯄꯥ ꯅꯤꯡꯗꯕ ꯃꯆꯥꯁꯤꯡꯁꯦ ꯐꯨꯔꯣ, ꯐꯨꯔꯣ꯫" ꯃꯣꯏꯅ ꯅꯨꯄꯥ ꯊꯣꯛꯇꯅ ꯑꯩꯈꯣꯏꯅ ꯇꯧꯕ ꯊꯕꯛꯇ ꯐꯩ ꯐꯠꯇꯦ ꯍꯥꯏꯅ ꯇꯥꯛꯄꯤꯗꯨꯅ ꯋꯥꯔꯛꯄꯤꯔꯝꯃꯕꯗꯤ ꯀꯌꯥꯝ ꯐꯅꯤ? ꯐꯨꯔꯣ, ꯐꯨꯔꯣ꯫ ꯉꯥꯏꯍꯥꯛ ꯂꯩꯔꯒ ꯃꯆꯥꯅꯨꯄꯥ ꯑꯍꯨꯝꯗꯨꯁꯨ ꯋꯥꯈꯜ ꯐꯖꯅ ꯇꯥꯗꯨꯅ ꯁꯦꯛ ꯁꯦꯛꯇꯨꯅ ꯊꯣꯛꯂꯛꯏ꯫ ꯑꯗꯨꯒ ꯅꯨꯃꯤꯠꯁꯤꯗꯒꯤ ꯅꯨꯄꯥ ꯑꯍꯨꯝꯗꯨꯁꯨ ꯋꯥꯈꯜ ꯇꯥꯗꯨꯅ ꯃꯃꯥꯒ ꯃꯄꯥꯒꯒꯤ ꯂꯥꯏꯁꯪ ꯁꯥꯕꯤꯗꯨꯅ ꯅꯨꯡꯇꯤ ꯅꯨꯃꯤꯠ ꯈꯨꯗꯤꯡꯒꯤ ꯈꯣꯏꯔꯝꯗꯨꯅ ꯒ꯭ꯌꯥꯟ ꯇꯥꯅ ꯂꯩꯈꯤꯔꯝꯃꯤ꯫ ꯑꯗꯨꯒ ꯃꯃꯥꯒ ꯃꯄꯥꯒꯒꯤ ꯊꯋꯥꯏꯗꯨꯁꯨ ꯃꯆꯥ ꯃꯃꯧꯒꯤ ꯑꯐꯕ ꯑꯣꯏꯔꯛꯄꯗꯨ ꯌꯦꯡꯖꯗꯨꯅ ꯅꯦ ꯇꯥꯅ ꯂꯥꯏꯁꯪꯗꯨꯗ ꯂꯩꯈꯤꯔꯝꯃꯤ꯫